ꯍꯧꯖꯤꯛ ꯇꯥꯕꯤꯔꯁꯤ ꯃꯊꯪ ꯃꯅꯥꯎ ꯀꯥꯏꯗꯅ ꯆꯠꯊꯖꯔꯤꯕ ꯃꯍꯥꯚꯥꯔꯠꯀꯤ ꯂꯤꯂꯥ ꯄꯔꯤꯡꯗ ꯃꯍꯥꯚꯥꯔꯠꯀꯤ ꯍꯧꯔꯛꯐꯝ 9ꯁꯨꯕ ꯁꯔꯨꯛ, ꯚꯤꯝꯒꯤ ꯃꯆꯥ ꯕ꯭ꯌꯥꯁꯗꯦꯕꯅ ꯃꯤꯡꯊꯣꯟꯕ꯫ ꯗꯗꯥ ꯖꯨꯕꯔꯥꯖ, ꯖꯥꯅꯨ ꯒꯪꯒꯥꯒꯤ ꯘꯥꯠ ꯌꯧꯔꯛꯀꯗꯧꯔꯦ꯫ ꯅꯣꯡꯉꯥꯟꯗ꯭ꯔꯤꯉꯩꯁꯤꯗ ꯒꯪꯒꯥ ꯂꯥꯟꯊꯣꯛꯍꯧꯔꯕꯗꯤ ꯃꯈꯣꯏꯅ ꯑꯩꯈꯣꯏꯕꯨ ꯊꯤꯕ ꯐꯪꯂꯔꯣꯏ꯫ ꯂꯦꯡꯂꯁꯤ, ꯌꯧꯒꯗꯧꯔꯦ ꯗꯗꯥ꯫ ꯏꯃꯥꯒꯤ ꯌꯥꯏꯃ꯫ ꯏꯃꯥ꯫ ꯊꯥꯁꯤ ꯃꯇꯝ ꯑꯣꯏꯕꯅ ꯃꯝꯕꯅꯁꯨ ꯈꯝ ꯊꯦꯡꯈ꯭ꯔꯦ꯫ ꯅꯈꯣꯏ ꯍꯤꯡꯅꯕ ꯆꯦꯜꯂꯣ꯫ ꯏꯃꯥ꯫ ꯏꯃꯥꯒꯤꯗꯤ ꯀꯔꯤꯁꯨ ꯈꯜꯂꯨꯅꯨ, ꯁꯤꯔꯕꯁꯨ ꯌꯥꯔꯦ꯫ ꯅꯠꯇꯦ, ꯅꯠꯇꯦ꯫ ꯆꯠꯂꯣ, ꯏꯆꯥꯁꯥ꯫ ꯅꯠꯇꯦ, ꯏꯃꯥ꯫ ꯅꯆꯥ ꯁꯝꯖꯔꯤ꯫ ꯖꯥꯅꯨ ꯘꯥꯠ ꯌꯧꯒꯗꯧꯔꯦ꯫ ꯅꯀꯨꯜ, ꯁꯍꯗꯦꯕ, ꯑꯔꯖꯨꯟ, ꯆꯠꯂꯁꯤ, ꯍꯧꯒꯠꯂꯨ, ꯆꯠꯂꯁꯤ꯫ ꯍꯔꯦ ꯀ꯭ꯔꯤꯁꯅ꯫ ꯏꯆꯥꯁꯥ꯫ ꯏꯃꯥ꯫ ꯈꯣꯡ ꯊꯥꯡꯕ ꯉꯝꯗ꯭ꯔꯦ꯫ ꯏꯃꯥ, ꯅꯆꯥꯒꯤ ꯂꯦꯡꯕꯥꯟꯗ ꯂꯦꯡꯈꯠꯄꯤꯔꯣ, ꯏꯃꯥ꯫ ꯅꯣꯡ ꯉꯥꯟꯊꯣꯔꯛꯂꯕꯗꯤ ꯄꯥꯄꯤ ꯗꯨꯔꯖꯣꯙꯟꯒꯤ ꯃꯤꯅ ꯑꯩꯈꯣꯏ ꯁꯣꯝꯗ ꯆꯠꯈꯤ ꯍꯥꯏꯅ ꯇꯝꯂꯨꯔꯕꯗꯤ ꯍꯦꯟꯅ ꯈꯨꯗꯣꯡ ꯊꯤꯔꯒ꯫ ꯏꯌꯥꯝꯕꯒꯤ ꯁꯍꯗꯦꯕ ꯅꯀꯨꯜ, ꯂꯥꯎ, ꯏꯌꯥꯝꯕꯒꯤ ꯑꯣꯏ ꯊꯪꯕ ꯂꯦꯡꯕꯥꯟꯗ ꯀꯥꯈꯠꯂꯧ꯫ ꯑꯗꯨꯒ ꯏꯃꯥꯅ ꯌꯦꯠ ꯊꯪꯕ ꯂꯦꯡꯕꯥꯟꯗ꯫ ꯌꯥꯏꯃ꯫ ꯑꯗꯨꯒ ꯗꯗꯥ ꯖꯨꯕꯔꯥꯖ ꯑꯃꯗꯤ ꯏꯅꯥꯎ ꯑꯔꯖꯨꯟꯅ ꯈꯨꯠ ꯅꯥꯝꯃ ꯅꯥꯝꯃꯅ ꯄꯝꯂꯒ ꯆꯠꯂꯁꯤ, ꯏꯃꯥ꯫ ꯌꯥꯏꯃ꯫ ꯂꯦꯡꯂꯁꯤ, ꯏꯃꯥ꯫ ꯖꯩ ꯀ꯭ꯔꯤꯁꯅ꯫ ꯗꯗꯥ ꯖꯨꯕꯔꯥꯖ, ꯗꯗꯥ ꯖꯨꯕꯔꯥꯖ, ꯖꯥꯅꯨ ꯘꯥꯠ ꯌꯧꯔꯦ꯫ ꯅꯣꯡꯁꯨ ꯉꯥꯟꯒꯗꯧꯔꯦ꯫ ꯂꯦꯡꯕꯥꯟꯗꯒꯤ ꯏꯃꯥ ꯅꯆꯥꯅ ꯑꯝꯇ ꯊꯥꯖꯒꯦ꯫ ꯅꯀꯨꯜ ꯁꯍꯗꯦꯕ, ꯄꯣꯊꯥꯎ꯫ ꯏꯌꯥꯝꯕꯁꯨ ꯁꯣꯔ ꯁꯥꯡꯅ ꯑꯃꯨꯛ ꯍꯣꯟꯗꯣꯛꯀꯦ꯫ ꯏꯃꯥꯒꯤ ꯌꯥꯏꯃ꯫ ꯏꯃꯥ꯫ ꯅꯀꯨꯜ ꯁꯍꯗꯦꯕ, ꯏꯃꯥꯒ ꯂꯣꯏꯅꯅ ꯅꯔꯦꯡꯕꯥꯟ ꯑꯅꯤꯗ ꯅꯈꯨꯠ ꯑꯅꯤꯅ ꯅꯌꯥꯝꯕ ꯅꯅꯥꯎ ꯄꯨꯔꯒ ꯆꯦꯜꯂꯛꯄ ꯅꯍꯥꯛꯅ ꯀꯌꯥꯗ ꯋꯥꯔꯝꯒꯗꯕ꯫ ꯏꯃꯥ꯫ ꯏꯃꯥꯅ ꯍꯨꯃꯥꯡ ꯇꯩꯊꯣꯛꯄꯤꯒꯦ꯫ ꯑꯃꯨꯛꯇ ꯄꯣꯊꯥꯎ꯫ ꯏꯃꯥ, ꯀꯨꯟꯇꯤꯒꯤ ꯃꯆꯥ ꯚꯤꯝꯁꯦꯟꯒꯤ ꯍꯛꯆꯥꯡ ꯁꯥꯔꯛꯄꯗ ꯆꯣꯛꯊꯕ ꯑꯋꯥꯕ ꯍꯥꯏꯕꯗꯨ ꯃꯆꯦꯠ ꯑꯃꯠꯇ ꯍꯥꯞꯄꯤꯔꯛꯇꯦ꯫ ꯏꯃꯥ, ꯅꯆꯥꯒꯤꯗꯃꯛꯇ ꯀꯔꯤꯁꯨ ꯋꯥꯕꯤꯒꯅꯨꯅꯦ, ꯏꯃꯥ꯫ ꯃꯝꯂꯕ ꯁꯨꯔꯨꯡꯗꯒꯤ ꯃꯄꯥꯜ ꯊꯣꯔꯛꯄꯗꯒꯤ ꯑꯃꯝꯕ ꯑꯍꯤꯡ ꯑꯁꯤꯗ ꯕꯣꯟ ꯃꯅꯨꯡꯒꯤ ꯁꯥꯡꯂꯕ ꯂꯝꯕꯤꯗ ꯄꯣꯊꯥꯕ ꯂꯩꯇꯅ ꯅꯌꯥꯝꯕ ꯅꯅꯥꯎ ꯅꯃꯥ ꯑꯩꯕꯨ ꯄꯨꯗꯨꯅ ꯆꯦꯜꯂꯛꯄꯗ ꯑꯋꯥꯕ ꯂꯩꯇꯕꯀꯣ꯫ ꯏꯃꯥ꯫ ꯑꯗꯨꯕꯨ ꯌꯥꯏꯃ, ꯅꯍꯥꯛꯅ ꯄꯣꯕꯤ ꯄꯝꯕꯤꯗꯨꯅ ꯄꯨꯔꯛꯄ ꯑꯩꯈꯣꯏꯗꯤ ꯋꯥꯕꯅ ꯈꯣꯡ ꯊꯥꯡꯕ ꯊꯣꯛꯇ꯭ꯔꯦ꯫ ꯏꯃꯥ, ꯉꯥꯏꯍꯥꯛꯇꯪ ꯄꯣꯊꯥꯕꯤꯌꯨ ꯖꯥꯅꯨ ꯒꯪꯒꯥ ꯃꯄꯥꯜ ꯑꯁꯤꯗ꯫ ꯌꯥꯏꯃ꯫ ꯗꯗꯥ꯫ ꯂꯨꯔꯕ ꯒꯪꯒꯥꯒꯤ ꯏꯔꯣꯜ ꯅꯨꯡ ꯄꯥꯛꯄꯁꯨ ꯉꯝꯈꯩ ꯂꯩꯇꯦ꯫ ꯀꯔꯝ ꯇꯧꯅ ꯂꯥꯟꯒꯅꯤ ꯏꯌꯥꯝꯕꯒꯤ ꯅꯨꯡꯂꯣꯛ? ꯌꯦꯡꯕꯤꯌꯨ ꯗꯗꯥ, ꯌꯦꯡꯕꯤꯌꯨ ꯗꯗꯥ ꯖꯨꯕꯔꯥꯖ꯫ ꯃꯥꯂꯪꯒꯤ ꯏꯄꯣꯝꯗ ꯍꯤꯅꯥꯎꯁꯥ ꯍꯤꯖꯥꯎ ꯑꯃ ꯌꯧꯔꯛꯂꯤꯕꯁꯤ ꯑꯃꯨꯛꯇ ꯌꯦꯡꯕꯤꯌꯨ ꯗꯗꯥ꯫ ꯌꯦꯡꯉꯨꯅꯦ ꯍꯦ ꯑꯔꯖꯨꯟ꯫ ꯑꯩꯈꯣꯏꯅ ꯂꯩꯔꯤꯕ ꯒꯪꯒꯥ ꯇꯣꯔꯕꯥꯜ ꯑꯁꯣꯝꯗ ꯍꯤ ꯑꯁꯤ ꯌꯧꯁꯤꯜꯂꯛꯂꯦꯅꯦ ꯏꯅꯥꯎꯁꯥ꯫ ꯗꯗꯥ꯫ ꯇꯥꯕꯤꯔꯤꯕ꯭ꯔꯥ? ꯃꯍꯥꯁꯇꯤ ꯄꯥꯟꯗꯕ ꯄꯣꯛꯄꯤ ꯀꯨꯟꯇꯤ ꯗꯦꯕꯤ꯫ ꯇꯣꯜꯂꯕꯒꯤ ꯋꯥ ꯇꯥꯕꯤꯌꯨ ꯖꯨꯕꯔꯥꯖ ꯌꯨꯙꯤꯁꯇꯤꯔ꯫ ꯑꯩꯍꯥꯛ ꯗꯨꯝꯅꯤ꯫ ꯅꯄꯣꯜ ꯏꯕꯨꯡꯉꯣ ꯕꯤꯗꯨꯔꯒꯤ ꯃꯅꯥꯏꯅꯤ꯫ ꯑꯣ, ꯈꯨꯔꯥꯊꯣꯟꯒꯤ ꯃꯤ꯫ ꯖꯥꯅꯨꯘꯥꯠ ꯂꯥꯟꯊꯣꯛꯂꯨ ꯍꯥꯏꯅ ꯂꯥꯛꯆꯕꯅꯤ꯫ ꯑꯩꯒꯤ ꯋꯥ ꯊꯥꯖꯕꯤꯌꯨ꯫ ꯇꯥꯟꯖꯥ ꯆꯥꯅ ꯂꯥꯛꯆꯕ ꯇꯁꯦꯡꯕ ꯅꯅꯥꯏꯅꯤ꯫ ꯑꯁꯦꯡꯕꯃꯛ ꯑꯣꯏꯔꯒꯗ꯭ꯔꯥ? ꯏꯕꯨꯡꯉꯣꯁꯤꯡꯅ ꯕꯅꯥꯕ ꯇꯝꯅ ꯂꯥꯛꯄꯗ ꯕꯩꯁꯅꯣꯞ ꯕꯤꯗꯨꯔꯅ ꯆꯤꯛꯅ ꯍꯥꯏꯈꯤꯕ ꯋꯥꯐꯝ ꯑꯁꯤꯅ ꯑꯩꯕꯨ ꯊꯥꯖꯕꯤꯌꯨ꯫ ꯄꯣꯛꯆꯕꯅ ꯆꯥꯊꯣꯛꯄ, ꯑꯏꯪꯕꯒꯤ ꯌꯦꯛꯅꯕ ꯃꯐꯝ ꯑꯗꯨꯗ ꯀꯤꯅ ꯈꯪꯅ ꯃꯔꯩꯌꯨ꯫ ꯑꯩꯅ ꯂꯥꯛꯆꯕꯗ ꯃꯅꯥꯏꯅꯤ ꯈꯪꯅꯕ ꯋꯥꯍꯩ ꯑꯁꯤ ꯍꯥꯏꯌꯨ ꯇꯥꯛꯄꯤꯔꯛꯏ꯫ ꯏꯄꯥꯛ ꯑꯁꯤ ꯂꯥꯟꯅꯕ ꯊꯥꯕꯤꯔꯛꯄꯅꯤ ꯅꯅꯥꯏꯕꯨ꯫ ꯍꯤꯖꯥꯎ ꯑꯁꯤꯗ ꯆꯤꯡꯅꯕ ꯂꯩꯇ ꯂꯦꯡꯈꯠꯄꯤꯔꯣ꯫ ꯏꯅꯨꯡ ꯉꯥꯟꯗ꯭ꯔꯤꯉꯩ ꯂꯥꯟꯊꯣꯛꯆꯔꯒꯦ ꯏꯄꯥꯛꯁꯦ꯫ ꯏꯇꯣꯟꯒꯤ ꯋꯥ ꯇꯥꯕꯗ ꯆꯤꯡꯅꯕ ꯄꯣꯝꯕ ꯀꯣꯛꯆꯔꯦ꯫ ꯏꯃꯥ, ꯈꯨꯔꯥꯇꯣꯟ ꯕꯤꯗꯨꯔꯅ ꯊꯥꯕꯤꯔꯛꯄ ꯍꯤ ꯑꯁꯤꯗ ꯂꯦꯡꯈꯠꯂꯁꯤ꯫ ꯏꯌꯥꯝꯕꯒꯤ ꯚꯤꯝ, ꯑꯔꯖꯨꯟ, ꯅꯀꯨꯜ, ꯁꯍꯗꯦꯕ, ꯀꯥꯈꯠꯂꯁꯤ꯫ ꯗꯗꯥ ꯖꯨꯕꯔꯥꯖ꯫ ꯏꯇꯩꯃꯒꯤ ꯏꯕꯨꯡꯉꯣ ꯕꯤꯗꯨꯔ, ꯅꯍꯥꯛꯀꯤ ꯇꯧꯕꯤꯃꯜ ꯑꯁꯤꯕꯨ ꯄꯥꯡꯒꯜ ꯁꯣꯟꯕꯤ, ꯂꯥꯏꯕꯛ ꯊꯤꯕꯤ ꯅꯇꯩꯃꯅ ꯀꯔꯝꯕ ꯃꯇꯝꯗ ꯁꯤꯡꯕ ꯉꯝꯒꯅꯤ? ꯏꯕꯨꯡꯉꯣ, ꯏꯅꯥꯎꯒꯤ ꯃꯔꯨꯞꯇꯤ ꯑꯩꯒꯤꯁꯨ ꯏꯅꯥꯎꯅꯤ꯫ ꯀꯔꯤ ꯍꯥꯏꯔꯛꯄ ꯕꯤꯗꯨꯔꯅ? ꯅꯇꯩꯃꯗ ꯆꯤꯡꯅꯕ ꯂꯩꯇꯅ ꯇꯝ꯫ ꯃꯉꯥ ꯄꯣꯛꯄꯤ, ꯕꯩꯁꯅꯣꯕ ꯕꯤꯗꯨꯔꯅ ꯍꯁꯤꯅꯥꯒꯤ ꯃꯆꯥ ꯃꯉꯥꯗ ꯃꯪꯒꯣꯜ ꯑꯁꯤꯕꯥꯠ ꯄꯤꯅꯕꯤꯔꯛꯏ꯫ ꯏꯇꯩꯃꯒꯤ ꯏꯕꯨꯡꯉꯣ ꯕꯤꯗꯨꯔ, ꯅꯍꯥꯛ ꯂꯩꯕꯅ ꯍꯧꯖꯤꯛ ꯐꯥꯎꯕ ꯅꯆꯥ ꯃꯉꯥ ꯍꯤꯡꯖꯕꯅꯤ꯫ ꯅꯪꯒꯤ ꯅꯄꯥꯎ ꯇꯥꯕꯗ ꯏꯇꯩꯃ ꯄꯦꯜꯂꯦ꯫ ꯏꯇꯩꯃꯅ ꯊꯃꯣꯏ ꯁꯦꯡꯅ ꯅꯉꯣꯟꯗ ꯕꯣꯔ ꯄꯤꯔꯤ꯫ ꯅꯍꯥꯛꯀꯤ ꯑꯔꯣꯏꯕ ꯃꯇꯝꯗ ꯁ꯭ꯔꯤ ꯀ꯭ꯔꯤꯁꯅꯒꯤ ꯆꯔꯣꯟ ꯀꯥꯎꯗꯕ ꯑꯣꯏꯔꯣ, ꯏꯇꯩꯃꯒꯤ ꯏꯕꯨꯡꯉꯣ꯫ ꯑꯁꯨꯝꯅꯁꯨ ꯃꯈꯥ ꯇꯥꯕꯤꯔꯛꯏ ꯕꯩꯁꯅꯣꯕ ꯕꯤꯗꯨꯔꯗ, ꯈꯨꯗꯣꯡ ꯆꯥꯒꯗꯕ ꯌꯦꯡꯗꯨꯅ ꯃꯐꯝ ꯑꯃꯗ ꯃꯇꯝ ꯈꯔ ꯂꯣꯠꯇꯨꯅ ꯂꯩꯔꯨ꯫ ꯒ꯭ꯔꯍ ꯗꯁꯥꯅ ꯃꯇꯝ ꯈꯔꯗꯤ ꯑꯋꯥꯕ ꯈꯥꯡꯕ ꯇꯥꯔꯦ꯫ ꯅꯈꯣꯏꯒꯤ ꯃꯇꯝ ꯂꯥꯛꯄꯗ ꯑꯋꯥ ꯑꯅꯥ ꯄꯨꯝꯕ ꯀꯣꯛꯀꯅꯤ꯫ ꯃꯇꯝ ꯄꯨꯝꯅꯃꯛꯇ ꯚꯒꯋꯥꯟ ꯁ꯭ꯔꯤ ꯀ꯭ꯔꯤꯁꯅꯕꯨ ꯀꯥꯎꯒꯅꯨ꯫ ꯃꯍꯥꯛꯀꯤ ꯊꯧꯖꯥꯜꯅ ꯑꯋꯥꯕ ꯄꯨꯝꯕ ꯀꯣꯛꯀꯅꯤ꯫ ꯍꯟꯅ ꯍꯟꯅ ꯇꯥꯛꯄꯤꯔꯛꯏ ꯃꯉꯥ ꯄꯣꯛꯄꯤ꯫ ꯈꯨꯔꯥꯇꯣꯟꯒꯤ ꯅꯥꯛ ꯌꯧꯔꯒ ꯇꯝꯕꯤꯌꯨ꯫ ꯈꯨꯔꯥꯇꯣꯟꯒꯤ ꯊꯧꯖꯥꯜꯗꯒꯤ ꯂꯥꯟꯉꯝꯗꯕ ꯏꯄꯥꯛ ꯂꯥꯟꯖꯗꯨꯅ ꯑꯋꯥ ꯑꯅꯥ ꯀꯣꯛꯆꯔꯤ꯫ ꯈꯨꯔꯥꯇꯣꯟꯒ ꯃꯥꯟꯅꯕ ꯑꯊꯣꯏꯕ ꯃꯔꯨꯞ ꯄꯥꯟꯗꯣꯞꯀꯤ ꯀꯅꯥ ꯑꯃ ꯂꯩꯖꯗꯦ꯫ ꯏꯇꯣꯟꯒꯤꯗꯃꯛꯇ ꯅꯆꯥ ꯃꯉꯥ ꯍꯤꯡꯖꯔꯤ꯫ ꯂꯥꯏꯕꯛ ꯂꯩꯔꯕ ꯅꯆꯥ ꯃꯉꯥꯅ ꯈꯨꯔꯥꯇꯣꯟꯒꯤ ꯁꯦꯕꯥ ꯐꯪꯖꯔꯛꯈꯤꯒꯅꯤ, ꯇꯝꯕꯤꯔꯝꯃꯨ꯫ ꯇꯣꯔꯕꯥꯟ ꯌꯧꯔꯦ꯫ ꯕꯩꯁꯅꯣꯕ ꯕꯤꯗꯨꯔꯒꯤ ꯌꯥꯊꯪꯅ ꯄꯥꯛꯂꯕ ꯒꯪꯒꯥ ꯂꯥꯟꯊꯣꯛꯆꯔꯦ꯫ ꯃꯤꯡ ꯉꯥꯜꯂꯛꯂꯦ꯫ ꯀꯅꯥ ꯎꯗ꯭ꯔꯤꯉꯩ ꯒꯪꯒꯥ ꯇꯨꯔꯦꯜꯒꯤ ꯃꯈꯥ ꯄꯥꯡꯕꯗ ꯃꯃꯥ ꯏꯕꯦꯝꯃ ꯀꯨꯟꯇꯤ ꯗꯦꯕꯤꯒꯤ ꯁꯦꯕꯥ ꯇꯧꯗꯨꯅ ꯄꯥꯟꯗꯣꯞ ꯃꯉꯥ ꯂꯦꯡꯕꯤꯔꯣ꯫ ꯅꯅꯥꯏꯅ ꯅꯨꯡꯁꯤꯠꯀꯤ ꯃꯃꯥꯡ ꯊꯥꯅ ꯑꯋꯥꯡ ꯄꯥꯡꯅ ꯍꯤꯖꯥꯎ ꯑꯁꯤ ꯍꯣꯟꯖꯈ꯭ꯔꯒꯦ꯫ ꯂꯦꯡꯈꯠꯄꯤꯔꯣ, ꯂꯦꯡꯈꯠꯄꯤꯔꯣ ꯇꯣꯔꯕꯥꯟꯗ꯫ ꯆꯠꯂꯣ, ꯏꯇꯩꯃꯒꯤ ꯏꯕꯨꯡꯉꯣ꯫ ꯅꯪꯒꯤ ꯃꯔꯨꯞ ꯕꯤꯗꯨꯔꯗ ꯇꯝꯃꯨ꯫ ꯅꯇꯩꯃꯒ ꯂꯣꯏꯅꯅ ꯅꯆꯥ ꯃꯉꯥ ꯇꯦꯛꯇ ꯀꯥꯏꯗ ꯌꯧꯈ꯭ꯔꯦ, ꯄꯥꯎꯗꯝꯃꯨꯔꯣ ꯏꯕꯨꯡꯉꯣ꯫ ꯀꯩꯗꯅꯣ ꯀꯨꯟꯇꯤ ꯄꯥꯔꯨ? ꯀꯩꯗꯅꯣ ꯃꯥꯗ꯭ꯔꯤꯒꯤ ꯃꯆꯥ? ꯄꯨꯛ ꯐꯠꯇ꯭ꯔꯕ ꯙ꯭ꯔꯤꯇꯔꯥꯁꯇ꯭ꯔ ꯀꯔꯤ ꯈꯪꯒꯅꯤ? ꯂꯧꯅꯝ ꯇꯧꯗꯨꯅ ꯁꯝꯄꯇꯤ, ꯂꯩꯕꯥꯛ, ꯁꯤꯡꯍꯥꯁꯟ ꯄꯥꯝꯕꯗꯒꯤ ꯅꯅꯥꯎ ꯄꯥꯟꯗꯨꯒꯤ ꯃꯆꯥꯁꯤꯡ ꯆꯥꯒꯤ ꯁꯪ ꯁꯥꯔꯒ ꯍꯤꯡꯅ ꯃꯩ ꯊꯥꯕꯅꯤ꯫ ꯑꯩꯈꯣꯏꯒꯤ ꯇꯧꯐꯝ ꯊꯣꯛꯄ ꯊꯕꯛ ꯄꯥꯡꯂꯁꯤ꯫ ꯀꯔꯤꯒꯤ ꯀꯤꯔꯨꯅꯤ? ꯀꯤꯐꯝ ꯂꯩꯇꯦ꯫ ꯍꯁꯇꯤꯅꯥꯗ ꯃꯤꯕꯨ ꯊꯥꯔꯒ ꯃꯤꯇꯣꯞ ꯅꯤꯡꯊꯧꯗ ꯈꯪꯍꯜꯂꯨꯁꯤ꯫ ꯆꯥꯒꯤ ꯁꯪꯗ ꯂꯩꯔꯝꯃꯤ ꯀꯨꯟꯇꯤ ꯗꯦꯕꯤ ꯃꯆꯥꯁꯤꯡꯒ ꯂꯣꯏꯅ꯫ ꯐꯠꯇꯕ ꯀꯅꯥꯅ ꯑꯍꯤꯡꯗ ꯃꯩꯕꯨ ꯆꯨꯗꯨꯅ ꯇꯥꯡꯒꯣꯏ ꯇꯥꯈ꯭ꯔꯦ ꯍꯥꯏꯗꯨꯅ ꯄꯥꯎꯗꯝꯂꯨꯔꯁꯤ꯫ ꯃꯤꯇꯣꯞ ꯃꯆꯥꯗꯒꯤ ꯈꯟꯕ ꯄꯨꯛ ꯐꯠꯇꯕ ꯅꯤꯡꯊꯧ ꯑꯗꯨꯗ꯫ ꯄꯥꯎ ꯇꯥꯕꯗ ꯙ꯭ꯔꯤꯇꯔꯥꯁꯇ꯭ꯔ ꯒꯟꯙꯥꯔꯤ ꯂꯩꯃꯥꯏꯗ ꯍꯥꯏꯠꯇꯨꯅ ꯇꯥꯈ꯭ꯔꯦ꯫ ꯀꯗꯥꯏꯗꯅꯣ ꯌꯨꯙꯤꯁꯊꯤꯔ, ꯚꯤꯝ, ꯑꯔꯖꯨꯟ, ꯅꯀꯨꯜ, ꯁꯍꯗꯦꯕ ꯀꯧꯗꯨꯅ ꯀꯞꯅꯈ꯭ꯔꯦ꯫ ꯀꯣꯅꯨꯡ ꯃꯅꯨꯡꯗ ꯂꯩꯔꯤꯕ ꯄꯨꯝꯅꯃꯛ꯫ ꯍꯁꯇꯤꯅꯥꯒꯤ ꯄ꯭ꯔꯖꯥ ꯄꯨꯝꯅꯃꯛ ꯀꯞꯅꯩ꯫ ꯄꯥꯟꯗꯕꯀꯤ ꯃꯒꯨꯟ ꯊꯥꯒꯠ ꯊꯥꯒꯠ꯫ ꯙ꯭ꯔꯤꯇꯔꯥꯁꯇ꯭ꯔꯅ ꯍꯧꯅꯕꯤ ꯃꯇꯨꯡ ꯏꯟꯅ ꯁꯔꯥꯙ ꯀꯔꯃ ꯄꯥꯡꯊꯣꯛꯅꯅꯕ ꯁꯤꯟꯅꯩ ꯃꯅꯥꯎ ꯙꯔꯃ ꯈꯪꯂꯕ ꯒ꯭ꯌꯥꯅꯤ ꯕꯤꯗꯨꯔꯗ꯫ ꯄꯨꯝꯅꯃꯛ ꯈꯪꯕ ꯕꯤꯗꯨꯔꯅ ꯃꯇꯩꯃ ꯀꯨꯟꯇꯤ, ꯃꯆꯥ ꯄꯥꯟꯗꯕ ꯃꯉꯥꯒꯤ ꯃꯇꯝ ꯈꯔ ꯂꯣꯠꯇꯨꯅ ꯂꯩꯕ ꯅꯨꯡꯉꯥꯏꯅꯅꯕ ꯃꯌꯥꯝꯕꯅ ꯍꯥꯏꯕ ꯃꯇꯨꯡ ꯏꯟꯅ ꯁ꯭ꯔꯥꯙ ꯀꯔꯃꯒꯤ ꯊꯧꯔꯥꯡꯈ꯭ꯔꯦ꯫ ꯏꯃꯥꯒꯤ ꯏꯕꯨꯡꯉꯣ ꯃꯉꯥꯃꯛ ꯕꯣꯟ ꯕꯣꯟ ꯂꯥꯟꯊꯣꯛꯇꯨꯅ ꯐꯅ ꯊꯥꯞꯅ ꯂꯥꯛꯂꯦ꯫ ꯏꯃꯥ꯫ ꯂꯝꯁꯥꯡ ꯂꯥꯛꯄꯗ ꯈꯧꯔꯥꯡꯕꯅ ꯈꯅꯥꯎ ꯑꯁꯦ ꯀꯪꯈ꯭ꯔꯦ꯫ ꯏꯃꯥ꯫ ꯈꯣꯡ ꯊꯥꯡꯕ ꯊꯣꯛꯇ꯭ꯔꯦ꯫ ꯏꯃꯥꯒꯤ ꯌꯥꯏꯃ꯫ ꯏꯃꯥ꯫ ꯏꯃꯥꯕꯨ ꯏꯁꯤꯡ ꯈꯔꯗꯪ ꯄꯤꯊꯛꯎ꯫ ꯏꯃꯥ, ꯅꯆꯥ ꯂꯩꯖꯔꯤ꯫ ꯅꯆꯥ ꯏꯁꯤꯡ ꯂꯧꯖꯔꯨꯒꯦ, ꯏꯃꯥ꯫ ꯏꯌꯥꯝꯕꯒꯤ ꯏꯕꯨꯡꯉꯣ ꯚꯤꯝ꯫ ꯗꯗꯥ꯫ ꯀꯔꯤꯒꯨꯝꯕꯗ ꯄꯨꯔꯣꯆꯣꯜ ꯃꯟꯇ꯭ꯔꯤ ꯍꯤꯡꯂꯝꯕ ꯊꯣꯛꯂꯕ, ꯃꯥꯒꯤ ꯇꯦꯡꯒꯣꯜ ꯄꯨꯗꯨꯅ ꯂꯥꯛꯂꯕꯗꯤ ꯀꯔꯝ ꯇꯧꯒꯅꯤ ꯍꯥꯏꯌꯨ ꯇꯥꯒꯦ, ꯏꯌꯥꯝꯕꯗ꯫ ꯉꯥꯏꯍꯥꯛꯇꯪ ꯏꯪꯅ ꯄꯣꯊꯥꯕꯤꯈꯤꯁꯤ, ꯗꯗꯥ ꯖꯨꯕꯔꯥꯖ꯫ ꯐꯠꯇ꯭ꯔꯕ ꯄꯥꯄꯤ ꯄꯨꯔꯣꯆꯣꯟ ꯇꯥꯜꯂꯛꯄ ꯉꯝꯂꯔꯣꯏ꯫ ꯅꯨꯃꯤꯠ 5ꯅꯤ ꯅꯅꯥꯎꯅ ꯏꯃꯥ, ꯏꯌꯥꯝꯕ, ꯏꯅꯥꯎꯁꯤꯡ ꯄꯨꯔꯒ ꯆꯦꯟꯖꯔꯛꯄ ꯀꯅꯥꯅꯁꯨ ꯇꯥꯜꯂꯛꯄ ꯐꯪꯂꯔꯣꯏ꯫ ꯄꯣꯊꯥꯕꯤꯌꯨ ꯗꯗꯥ, ꯄꯣꯊꯥꯕꯤꯌꯨ꯫ ꯅꯅꯥꯎ ꯏꯃꯥꯅ ꯊꯛꯅꯅꯕ ꯏꯁꯤꯡ ꯊꯤꯖꯔꯨꯒꯦ꯫ ꯆꯥꯔ ꯊꯛꯂ ꯇꯨꯡꯗ ꯑꯃꯨꯛ ꯂꯦꯡꯒꯅꯤ꯫ ꯕꯣꯠ ꯃꯈꯣꯡ ꯑꯁꯤꯗ ꯏꯃꯥꯒꯤ ꯁꯦꯕꯥ ꯇꯧꯗꯨꯅ ꯉꯥꯏꯍꯥꯛꯇꯪ ꯂꯩꯕꯤꯔꯝꯃꯨ꯫ ꯌꯥꯏ, ꯅꯅꯥꯎ ꯃꯤꯠꯅ ꯀꯨꯞꯄꯗ ꯌꯧꯖꯔꯛꯀꯅꯤ, ꯗꯗꯥ꯫ ꯀꯨꯏꯔꯛꯀꯅꯨꯀꯣ, ꯏꯕꯨꯡꯉꯣ꯫ ꯗꯗꯥ꯫ ꯏꯃꯥꯒꯤ ꯌꯥꯏꯃ꯫ ꯏꯃꯥ꯫ ꯏꯃꯥꯒꯤ ꯆꯔꯝ ꯑꯁꯦ ꯈꯔ ꯈꯔ ꯀꯪꯂꯦ꯫ ꯏꯃꯥ, ꯏꯃꯥ ꯌꯥꯝ ꯋꯥꯔꯦ꯫ ꯃꯤꯀꯨꯞ ꯑꯃꯠꯇ ꯉꯥꯏꯕꯤꯔꯝꯃꯨ, ꯏꯃꯥ꯫ ꯖꯩ ꯀ꯭ꯔꯤꯁꯅ! ꯀꯔꯤ ꯃꯇꯧꯅꯣ ꯁꯤꯕꯨ? ꯑꯣ, ꯏꯁꯤꯡ ꯂꯩꯔꯦ꯫ ꯏꯁꯤꯡ, ꯎꯆꯦꯛꯀꯤ ꯈꯣꯟꯖꯦꯜꯁꯨ ꯇꯥꯔꯦ꯫ ꯑꯩꯅ ꯂꯥꯛꯂꯤꯕ ꯂꯝ ꯑꯁꯤꯗꯤ ꯀ꯭ꯔꯣꯁ 2ꯔꯣꯝꯒꯤ ꯂꯝꯅꯤꯅ ꯏꯁꯤꯡ ꯁꯣꯛꯅꯕ ꯄꯥꯇ꯭ꯔꯗꯤ ꯌꯥꯎꯔꯛꯇꯦ꯫ ꯏꯁꯤꯡꯗꯤ ꯀꯝꯗꯧꯅ ꯄꯨꯒꯅꯤ? ꯆꯥꯎꯔꯕ ꯄꯨꯈ꯭ꯔꯤ ꯑꯁꯤꯗ ꯁꯥꯃꯨ ꯂꯝꯁꯥ ꯑꯃꯁꯨ ꯏꯁꯤꯡ ꯊꯛꯂꯤꯔꯦ꯫ ꯏꯁꯤꯡ ꯀꯝꯗꯧꯅ ꯄꯨꯒꯅꯤ ꯑꯩꯗꯤ? ꯐꯔꯦ, ꯑꯩꯒꯤ ꯑꯆꯧꯕ ꯏꯅꯐꯤ ꯑꯁꯤ ꯁꯦꯡꯅ ꯁꯨꯗꯣꯛ ꯆꯥꯝꯊꯣꯛꯂꯒ ꯑꯅꯧꯕ ꯂꯥꯇꯣꯟ ꯈꯔ ꯊꯥꯔꯒ ꯏꯁꯤꯡ ꯂꯤꯠꯊꯗꯅꯕ ꯄꯨꯔꯒꯦ꯫ ꯀꯔꯤ ꯃꯇꯧꯅꯣ ꯑꯁꯤꯗꯤ? ꯏꯁꯤꯡ ꯊꯛꯂꯤꯕ ꯁꯥꯃꯨ ꯑꯁꯤꯗ ꯂꯥꯏꯔꯦꯟ ꯑꯆꯧꯕ ꯑꯃꯅ ꯃꯈꯣꯡꯗ ꯎꯝꯂꯒ ꯃꯃꯩꯅ ꯍꯥꯏꯒꯠꯇꯨꯅ ꯁꯥꯃꯨ ꯑꯁꯤꯒꯤ ꯃꯌꯥꯡꯂꯦꯟꯗ ꯀꯌꯥ ꯀꯟꯅ ꯌꯩꯔꯤꯕ? ꯑꯆꯧꯕ ꯎꯆꯦꯛ ꯑꯃꯒꯤ ꯇꯨꯝꯂꯕ ꯃꯆꯤꯟꯅ ꯂꯥꯏꯔꯦꯟ ꯑꯁꯤꯗ ꯀꯌꯥ ꯀꯟꯅ ꯇꯨꯍꯠꯂꯤꯕ? ꯄꯥꯄꯤꯒꯤ ꯃꯆꯥ, ꯂꯥꯟꯗꯣ ꯑꯗꯨꯝ ꯁꯣꯛꯅꯕ ꯍꯧꯅꯕ꯭ꯔꯥ? ꯑꯩꯒꯤ ꯆꯥꯎꯔꯕ ꯒꯗꯥꯁꯤ ꯆꯥꯕ ꯇꯥꯔꯦꯗꯣ ꯉꯁꯤ꯫ ꯖꯩ ꯀ꯭ꯔꯤꯁꯅ! ꯈꯪꯂꯕ꯭ꯔꯥ ꯄꯥꯄꯤ ꯑꯍꯨꯝꯃꯛ? ꯀꯝꯗꯧꯏ ꯄꯥꯄꯤ? ꯅꯈꯣꯏ ꯑꯍꯨꯝꯃꯛ ꯅꯊ꯭ꯋꯥꯏ ꯃꯥꯡꯂꯦꯗꯣ꯫ ꯅꯍꯥꯛꯅ ꯂꯥꯟ ꯍꯩꯇꯦ ꯍꯥꯏꯅ ꯁꯥꯎꯗꯨꯅ ꯍꯥꯠꯈꯤꯕ ꯁꯥꯃꯨ ꯂꯥꯏꯔꯦꯟ ꯎꯁꯥ ꯑꯩꯈꯣꯏ ꯑꯍꯨꯝꯅ ꯏꯟꯗ꯭ꯔꯗꯦꯕꯒꯤ ꯁꯚꯥꯗ ꯑꯁꯇ꯭ꯔꯕꯛꯀ꯭ꯔ ꯃꯨꯅꯤꯅ ꯌꯦꯡꯅꯅꯕ ꯖꯒꯣꯏ ꯁꯥꯕꯗ ꯃꯨꯅꯤꯒꯤ ꯅꯤꯄꯥꯜ ꯊꯣꯛꯅ ꯊꯦꯛꯄ ꯃꯊꯦꯛ ꯑꯗꯨ ꯎꯕꯗ ꯃꯨꯅꯤꯕꯨ ꯅꯣꯛꯅꯔꯨꯕꯗꯒꯤ ꯆꯍꯤ ꯃꯁꯤꯡ ꯈꯪꯗꯅ ꯁꯥꯃꯨ ꯂꯥꯏꯔꯦꯟ ꯎꯁꯥꯏ ꯑꯣꯟꯗꯨꯅ ꯂꯩꯔꯛꯂꯕꯅꯤ꯫ ꯅꯍꯥꯛꯅ ꯑꯩꯈꯣꯏꯕꯨ ꯑꯔꯥꯟ ꯈꯨꯕꯝ ꯄꯤꯅꯕꯤꯔꯦ꯫ ꯍꯦ ꯀ꯭ꯔꯤꯁꯅ ꯚꯛꯇ ꯑꯊꯣꯏꯕ ꯚꯤꯝ, ꯅꯃꯥ ꯏꯕꯦꯝꯃ ꯀꯨꯟꯇꯤ, ꯅꯌꯥꯝꯕ ꯅꯅꯥꯎ ꯂꯩꯍꯧꯔꯤꯕ ꯕꯣꯟ ꯑꯗꯨ ꯃꯤ ꯂꯥꯏꯅ ꯆꯪꯕ ꯉꯝꯗ꯭ꯔꯕ ꯕ꯭ꯔꯍ꯭ꯃꯥꯒꯤ ꯃꯆꯥ ꯍꯤꯡꯆꯥꯕ ꯏꯔꯝꯕꯒꯤ ꯕꯣꯟꯅꯤ꯫ ꯊꯨꯅ ꯌꯧꯔꯣ, ꯃꯇꯝ ꯄꯨꯝꯅꯃꯛꯇ ꯃꯪꯒꯣꯜ ꯑꯣꯏꯌꯨ ꯑꯩꯈꯣꯏꯒꯤ ꯕꯣꯔꯗꯒꯤ꯫ ꯑꯣ, ꯈꯪꯂꯦ, ꯈꯪꯂꯦ꯫ ꯌꯧꯔꯣ, ꯌꯧꯔꯣ, ꯕꯣꯔ ꯄꯤꯅꯕꯤꯔꯅꯨ꯫ ꯕꯣꯔ ꯐꯪꯂ ꯐꯪꯂꯒ ꯋꯥꯕꯗꯤ ꯑꯁꯨꯝ ꯑꯁꯨꯝ ꯍꯦꯟꯒꯠꯂꯤ꯫ ꯕꯣꯔ ꯄꯥꯝꯖꯗ꯭ꯔꯦ꯫ ꯁꯣꯝꯗ ꯁꯥꯃꯨ ꯂꯥꯏꯔꯦꯟ ꯊꯦꯡꯅꯔꯤꯉꯩꯗ ꯏꯃꯥꯗꯤ ꯏꯁꯤꯡ ꯈꯧꯔꯥꯡꯕꯅ ꯆꯔꯝ ꯀꯪꯂꯝꯕ ꯇꯥꯔꯦ꯫ ꯑꯩ ꯐꯤꯖꯥꯎ ꯏꯅꯐꯤ ꯑꯁꯤ ꯁꯨꯗꯣꯛꯂꯒ ꯂꯥꯇꯣꯟ ꯃꯌꯥꯝ ꯑꯁꯤꯅ ꯌꯣꯝꯁꯤꯜꯂꯒ ꯏꯁꯤꯡ ꯑꯁꯤ ꯄꯨꯔꯒꯦ꯫ ꯖꯩ ꯀ꯭ꯔꯤꯁꯅ! ꯏꯃꯥ! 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 ꯑꯀꯟꯕ ꯄꯣꯛꯄꯤ, ꯃꯉꯥ ꯄꯣꯛꯄꯤ ꯏꯃꯥ! ꯀꯔꯤ ꯃꯇꯧꯅꯣ ꯉꯁꯤ ꯏꯃꯥꯅ ꯇꯧꯔꯝꯂꯤꯕ ꯃꯇꯧ ꯑꯁꯤꯕꯨ? ꯀꯔꯝꯅ ꯌꯦꯡꯗꯨꯅ, ꯀꯌꯥꯝ ꯀꯨꯏꯅ ꯌꯦꯡꯗꯨꯅ ꯍꯤꯡꯈꯤꯅꯤ ꯄꯥꯟꯗꯣꯞꯀꯤ ꯚꯤꯝꯁꯦꯟ? ꯑꯩ ꯍꯤꯡꯅꯤꯡꯗ꯭ꯔꯦ, ꯑꯩ ꯍꯤꯡꯅꯤꯡꯗ꯭ꯔꯦ꯫ ꯗꯨꯁ ꯑꯁꯤ ꯌꯦꯡꯗꯨꯅ ꯍꯤꯡꯒꯗꯕꯒꯤ ꯁꯔꯨꯛ ꯁꯤꯈꯤꯕꯅ ꯁꯔꯨꯛ 100 ꯍꯦꯟꯅ ꯐꯩ꯫ ꯕꯣꯁꯨꯗꯦꯕꯒꯤ ꯃꯆꯟ, ꯅꯤꯡꯊꯧꯔꯦꯟ ꯀꯨꯟꯇꯚꯣꯖꯒꯤ ꯃꯃꯣꯝ, ꯕꯤꯆꯤꯇ꯭ꯔꯕꯤꯔꯖꯒꯤ ꯃꯃꯧ, ꯄ꯭ꯔꯤꯊꯤꯕꯤꯒꯤ ꯅꯤꯡꯊꯧꯔꯦꯜ ꯄꯥꯟꯗꯨ ꯃꯍꯥꯔꯥꯖꯒꯤ ꯃꯍꯥꯔꯥꯅꯤ, ꯖꯒꯠ ꯄꯨꯝꯅꯃꯛꯀꯤ ꯃꯄꯨ ꯁ꯭ꯔꯤ ꯀ꯭ꯔꯤꯁꯅꯒꯤ ꯃꯅꯦꯝ, ꯄꯥꯟꯗꯣꯞ ꯄꯣꯛꯄꯤ ꯀꯨꯟꯇꯤꯒꯤ ꯑꯋꯥꯕꯁꯦ, ꯀ꯭ꯔꯤꯁꯅ, ꯅꯍꯥꯛ ꯎꯗ꯭ꯔꯕ꯭ꯔꯥ? ꯍꯦ ꯗꯌꯥꯃꯣꯏ, ꯁꯅꯥꯒꯤ ꯀꯥꯡꯊꯣꯜ ꯄꯥꯕꯜ ꯊꯛꯇ ꯌꯥꯇꯥꯕ ꯐꯥꯎꯕꯗ ꯇꯨꯝꯕ ꯌꯥꯗ ꯈꯥꯡꯖꯔꯤꯕ ꯏꯃꯥꯅ ꯅꯨꯡꯖ꯭ꯔꯦꯡ ꯊꯛꯇ ꯌꯥꯇꯥꯗꯨꯅ ꯀꯌꯥꯗ ꯅꯤꯡꯉꯥꯏꯕ ꯂꯩꯇꯅ ꯇꯨꯝꯂꯤꯕ꯫ ꯑꯣꯟꯊꯣꯛꯄꯅꯤ, ꯍꯦ ꯅꯣꯡꯗꯝꯕ꯫ ꯊꯣꯠꯂꯕ ꯊꯝꯕꯥꯜ ꯂꯩꯅꯥꯗꯒꯤꯁꯨ ꯍꯦꯟꯅ ꯅꯧꯔꯕ ꯑꯩꯒꯤ ꯏꯌꯥꯝꯕ ꯙꯔꯃꯔꯥꯖꯅ ꯂꯩꯃꯥꯏꯗ ꯅꯤꯡꯉꯥꯏꯗꯅ ꯌꯥꯇꯥꯔꯤꯕ ꯃꯁꯤꯕꯨ ꯀꯔꯝꯅ ꯌꯦꯡꯗꯨꯅ ꯂꯩꯀꯣ ꯍꯥꯏꯔꯤꯕꯅꯣꯅꯦ, ꯀ꯭ꯔꯤꯁꯅ? ꯃꯔꯣꯜ ꯑꯍꯨꯝꯒꯤ ꯃꯄꯨ ꯑꯣꯏꯕꯗ ꯃꯇꯤꯛ ꯆꯥꯔꯕ ꯑꯩꯒꯤ ꯏꯅꯥꯎ ꯑꯔꯖꯨꯟꯅ ꯃꯥꯒ ꯃꯥꯟꯅꯕ ꯙꯅꯨꯔꯕꯤꯗ꯭ꯌꯥ ꯍꯩꯕ ꯑꯀꯟꯕ ꯀꯅꯥ ꯂꯩ ꯃꯥꯂꯦꯝ ꯑꯁꯤꯗ? ꯑꯁꯤꯒꯨꯝꯂꯕ ꯏꯅꯥꯎꯅ ꯂꯩꯃꯥꯏ ꯊꯛꯇ ꯎꯔꯥ ꯃꯣꯟꯈꯥꯡꯅꯗꯨꯅ ꯇꯨꯝꯂꯤꯕ, ꯃꯊꯧꯅꯥ ꯃꯔꯧꯁꯤꯡꯗ ꯑꯋꯥꯠꯄ ꯂꯩꯇ꯭ꯔꯕ ꯏꯅꯥꯎ ꯅꯀꯨꯜ ꯁꯣꯍꯗꯦꯕ ꯑꯅꯤꯕꯨ ꯑꯁꯨꯛ ꯋꯥꯍꯟꯕ ꯄꯥꯄꯤ ꯗꯨꯔꯖꯣꯙꯟ, ꯄꯨꯝꯅꯃꯛ ꯑꯁꯦ ꯅꯍꯥꯛꯅꯅꯤ꯫ ꯅꯍꯥꯛꯅꯅꯤ ꯏꯆꯥꯒꯤ ꯌꯨꯝ ꯃꯩ ꯊꯥꯗꯨꯅ ꯍꯤꯡꯅ ꯍꯤꯡꯅ ꯏꯃꯥꯒ ꯂꯣꯏꯅꯅ ꯏꯆꯤꯜ ꯏꯅꯥꯎ ꯃꯉꯥꯕꯨ ꯍꯥꯠꯀꯦ ꯊꯧꯔꯥꯡꯈꯤꯕ꯫ ꯄꯨꯝꯅꯃꯛ ꯈꯪꯅ ꯈꯪꯅ ꯏꯌꯥꯝꯕꯅ ꯌꯥꯊꯪ ꯄꯤꯈꯤꯗꯦ ꯃꯅꯥꯎ ꯚꯤꯝꯗ꯫ ꯐꯠꯇ꯭ꯔꯕ ꯄꯥꯄꯤ ꯗꯨꯔꯖꯣꯙꯟꯒ ꯂꯣꯏꯅꯅ ꯃꯆꯤꯟ ꯃꯅꯥꯎ ꯇꯨꯝꯅ ꯍꯥꯠꯂꯨ ꯍꯥꯏꯅ ꯌꯥꯊꯪ ꯄꯤꯔꯕ ꯌꯥꯃꯨꯡ ꯌꯨꯙꯤꯁꯇꯤꯔꯅ ꯚꯤꯝꯒꯤ ꯒꯗꯥꯒꯤ ꯆꯩꯐꯨꯗ ꯏꯈꯦꯡ ꯑꯣꯏꯅ ꯆꯦꯟꯒꯗꯕꯅꯤ꯫ ꯑꯗꯨꯕꯨ ꯌꯥꯊꯪ ꯐꯪꯗꯕꯅ ꯏꯌꯥꯝꯕꯒꯤ ꯍꯧꯖꯤꯛ ꯐꯥꯎꯕꯗ ꯍꯤꯡꯖꯔꯤꯕꯅꯤ ꯀꯧꯔꯕ 100ꯅ꯫ ꯂꯃꯟ ꯈꯨꯝꯒꯅꯤ ꯚꯤꯝꯅ, ꯂꯃꯟ ꯈꯨꯝꯒꯅꯤ꯫ ꯏꯃꯥ, ꯏꯌꯥꯝꯕ ꯏꯅꯥꯎꯁꯤꯡꯕꯨ ꯅꯨꯡꯖ꯭ꯔꯦꯡ ꯊꯛꯇ ꯇꯨꯝꯍꯟꯕꯒꯤ ꯎꯔꯥ ꯃꯣꯟ ꯈꯥꯡꯅꯍꯟꯕꯒꯤꯗꯃꯛꯇ ꯗꯨꯔꯖꯣꯙꯟꯒ ꯂꯣꯏꯅꯅ ꯀꯧꯔꯕ 100 ꯇꯨꯝꯅ ꯍꯥꯠꯀꯅꯤ꯫ ꯍꯦ ꯁꯩꯇ, ꯁꯩꯇꯅ ꯁꯥꯈꯤ ꯑꯣꯏꯁꯅꯨ꯫ ꯑꯩꯅ ꯒꯗꯥ ꯆꯤꯛꯂꯒ ꯋꯥꯁꯛꯂꯤ, ꯑꯃꯝ ꯑꯉꯥꯟ ꯈꯥꯏꯔꯤꯕ ꯅꯍꯥꯛꯅ ꯁꯥꯈꯤ ꯑꯣꯏꯕꯤꯌꯨ꯫ ꯃꯅꯝ ꯑꯁꯤꯗꯤ ꯏꯕꯨꯡꯒꯤ ꯏꯕꯦꯝꯃ ꯍꯤꯔꯝꯕꯤ꯫ ꯃꯤꯒꯤ ꯃꯅꯝ ꯐꯥꯎꯕ꯭ꯔꯥ? ꯃꯤ ꯆꯥꯗꯕ ꯀꯨꯏꯔꯦ꯫ ꯉꯁꯤꯗꯤ ꯁꯣꯏꯗꯅ ꯆꯥꯕ ꯐꯪꯂꯒꯅꯤ꯫ ꯃꯅꯝ ꯑꯁꯦ ꯃꯤꯅꯤ꯫ ꯅꯪ ꯊꯣꯛꯂꯒ ꯃꯤꯑꯣꯏꯕ ꯀꯅꯥ ꯂꯥꯛꯄꯒꯦ ꯌꯦꯡꯉꯨ꯫ ꯂꯩꯔꯦ, ꯂꯩꯔꯦ, ꯗꯗꯥ, ꯃꯄꯥꯟ ꯊꯣꯔꯛꯑꯣ, ꯃꯄꯥꯟ ꯊꯣꯔꯛꯑꯣ, ꯌꯦꯡꯉꯣ꯫ ꯇꯨ, ꯇꯨ, ꯅꯨꯄꯤ ꯑꯃꯒ ꯅꯨꯄꯥ ꯃꯉꯥꯒ ꯕꯣꯠ ꯃꯈꯣꯡꯗ, ꯕꯣꯠ ꯃꯈꯣꯡꯗ ꯂꯩꯔꯦ, ꯗꯗꯥ꯫ ꯀꯗꯥꯏ? ꯑꯩꯒꯤ ꯅꯥꯇꯣꯟꯗ ꯃꯅꯝ ꯐꯥꯎꯏ꯫ ꯁꯣꯏꯕ ꯍꯧꯅꯗꯦ꯫ ꯍꯥꯎꯅ ꯆꯥꯁꯤ꯫ ꯑꯍꯤꯡꯕ ꯆꯥꯅꯅꯕ ꯑꯅꯤ ꯈꯥꯛꯁꯤ꯫ ꯃꯔꯤꯅ ꯊꯣꯡꯂꯒ ꯆꯥꯁꯤ꯫ ꯑꯩꯍꯥꯛ ꯊꯣꯡꯅꯅꯕ ꯊꯧꯔꯥꯡ ꯇꯧꯔꯝꯂꯒꯦ꯫ ꯇꯥꯏꯕꯪ ꯃꯤ, ꯇꯥꯏꯕꯪ ꯃꯤ ꯇꯔꯨꯛꯃꯛ ꯊꯨꯅ ꯄꯨꯔꯛꯑꯣ꯫ ꯉꯁꯤꯗꯤ ꯅꯣꯡꯗꯝꯕꯅ ꯃꯤꯁꯥ ꯆꯥꯎ ꯇꯝꯕꯤꯔꯦ꯫ ꯆꯥꯅꯤꯡꯕꯅ ꯇꯤꯟ ꯑꯁꯦ ꯆꯦꯟꯊꯔꯛꯂꯦ꯫ ꯗꯗꯥ, ꯅꯆꯟ ꯆꯠꯆꯔꯦ, ꯗꯗꯥ꯫ ꯏꯁ, ꯁꯛꯇꯝ ꯑꯁꯤꯗꯤ ꯑꯔꯦꯝꯕꯗ ꯆꯥꯊꯣꯛꯀꯗꯕ ꯄꯥꯝꯃꯨꯏ꯫ ꯑꯩꯒꯤ ꯅꯤꯄꯥ ꯑꯣꯏꯊꯣꯛꯀꯦ꯫ ꯃꯉꯣꯟꯗ ꯌꯨꯝ ꯄꯥꯟꯊꯣꯛꯂꯒꯦ꯫ ꯄꯨꯝꯅꯃꯛꯄꯨ ꯁꯦꯝꯕꯤꯕ, ꯃꯍꯥꯛꯄꯨ ꯑꯩꯅ ꯁꯨꯝꯍꯠꯄ ꯉꯝꯍꯟꯕꯤꯌꯨ꯫ ꯏꯁ, ꯀꯌꯥꯗ ꯅꯤꯡꯊꯤꯖꯔꯤꯕ ꯁꯥꯜ ꯄꯥꯝꯕꯤꯒꯤ ꯃꯇꯧꯒꯨꯝꯃꯤ꯫ ꯁꯨꯃꯦꯔꯨ ꯆꯤꯡꯗꯣꯟꯃꯛꯅꯤ꯫ ꯊꯥꯖꯒꯨꯝ ꯅꯤꯡꯊꯤꯖꯕ ꯃꯥꯏꯊꯣꯡ, ꯊꯝꯕꯥꯜ ꯂꯩꯀꯥ ꯉꯝꯖꯕ ꯃꯤꯠꯁꯅꯥ, ꯋꯥꯡꯇꯛꯅ ꯐꯟꯇꯛ ꯇꯥꯕ ꯅꯥꯇꯣꯟ, ꯅꯣꯡꯁꯥꯒꯨꯝ ꯐꯜꯂꯕ ꯊꯕꯥꯛ, ꯄꯥꯝꯕꯣꯝꯅ ꯁꯥꯃꯨ ꯅꯥꯇꯣꯟꯅꯤ꯫ ꯃꯥꯒꯤ ꯅꯤꯡꯊꯤꯖꯕ ꯁꯛꯇꯝ ꯃꯪꯗ ꯐꯥꯎꯕ ꯎꯗꯔꯤ꯫ ꯃꯥꯒꯤ ꯁꯛꯐꯝ ꯁꯑꯣꯡꯗ ꯉꯥꯎꯔꯦ ꯑꯩꯍꯥꯛ꯫ ꯑꯄꯥꯝ ꯇꯦꯟꯅ ꯄꯥꯜꯂꯦ꯫ ꯊꯃꯣꯏ ꯑꯁꯤ ꯄꯨꯉꯝꯗꯔꯦ꯫ ꯖꯈ, ꯔꯈ, ꯃꯤꯁꯤꯡꯒꯤ ꯃꯅꯨꯡꯗ ꯃꯍꯥꯛꯀꯨꯝꯅ ꯐꯖꯕ ꯂꯩꯔꯝꯒꯗ꯭ꯔꯥ? ꯑꯩꯒꯤ ꯂꯥꯏꯕꯛ ꯐꯕꯅ ꯅꯣꯡꯗꯝꯕꯅ ꯏꯄꯨꯔꯣꯏꯕ ꯑꯣꯏꯅ ꯄꯤꯅꯕꯤꯔꯦ꯫ ꯊꯋꯥꯏ ꯍꯛꯆꯥꯡ ꯂꯣꯏꯅꯅ ꯀꯠꯆꯔꯒꯦ ꯃꯉꯣꯟꯗ꯫ ꯃꯥꯒꯤ ꯁꯦꯕꯥꯗ ꯑꯩꯒꯤ ꯄꯨꯟꯁꯤ ꯂꯦꯟꯖꯔꯒꯦ꯫ ꯍꯣꯡꯂꯔꯣꯏꯗꯕ ꯑꯩꯒꯤ ꯄꯨꯛꯅꯤꯡꯅ ꯂꯦꯞꯆꯔꯦ꯫ ꯄꯥꯝꯃꯤ ꯍꯥꯏꯅ ꯀꯉꯥꯎꯅꯔꯦ ꯍꯦꯔꯝꯕꯤ꯫ ꯍꯤꯡꯆꯥꯕꯤꯒꯤ ꯑꯀꯤꯕ ꯁꯛꯇꯝ ꯊꯥꯗꯣꯔꯛꯈ꯭ꯔꯦ꯫ ꯅꯤꯡꯊꯤꯖꯔꯕꯤ ꯗꯦꯕ ꯀꯩꯅꯥꯒ ꯄꯥꯡꯈꯛꯅꯤ꯫ ꯃꯥꯏꯊꯣꯡꯅ ꯄꯨꯔꯅꯤꯃꯥ ꯊꯥꯖ ꯉꯝꯖꯕꯤ ꯇꯊꯛꯄꯤ ꯁꯖꯤ ꯃꯤꯇꯥꯅꯤ꯫ ꯄꯤꯁꯨꯝꯅ ꯅꯤꯅꯤ ꯄꯥꯟꯕ ꯊꯥꯖꯅꯤ꯫ ꯑꯄꯥꯝ ꯏꯊꯛ ꯍꯣꯜꯂꯤ ꯅꯥꯇꯣꯟ ꯊꯣꯏꯗꯤꯡ ꯃꯄꯥꯟ꯫ ꯅꯥꯀꯣꯡ ꯑꯅꯤꯁꯨ ꯅꯤꯡꯊꯤꯔꯤ ꯂꯥꯏꯖ ꯏꯅꯣꯡ ꯅꯒꯤꯕꯤ꯫ ꯊꯔꯛ ꯏꯊꯛ ꯏꯄꯣꯝꯅ ꯎꯔꯨꯕ ꯈꯨꯗꯤꯡ ꯈꯣꯏꯔꯥꯡꯏ ꯀꯨꯆꯨ ꯂꯩꯍꯥꯎ ꯂꯩꯔꯦꯟꯅꯤ꯫ ꯁꯥꯃꯨꯒꯤ ꯁꯥꯖꯠꯅꯤ ꯃꯨꯅꯤꯁꯤꯡ ꯁꯨꯝꯍꯠꯄ ꯃꯤꯠꯌꯦꯡꯒ ꯂꯣꯏꯅꯅ ꯚꯤꯝꯒꯤ ꯅꯥꯛꯇ ꯆꯪꯁꯤꯜꯂꯛꯇꯨꯅ ꯃꯣꯃꯣꯟ ꯃꯤꯅꯣꯛꯀ ꯂꯣꯏꯅꯅ ꯀꯣꯀꯤꯜꯅ ꯏꯀꯥꯏꯖꯔꯕ ꯃꯄꯥꯎꯅ ꯄꯥꯎꯍꯪꯖꯔꯤ꯫ ꯀꯗꯥꯏꯗꯒꯤ ꯂꯥꯛꯄꯤꯕꯅꯣ? ꯑꯃꯨꯛꯇ ꯍꯥꯏꯕꯤꯌꯨꯅꯦ꯫ ꯑꯗꯣꯝꯕꯨ ꯀꯅꯥꯅꯣ? ꯀꯔꯤꯒꯤꯕꯨ ꯕꯣꯟ ꯑꯁꯤꯗ ꯂꯥꯛꯄꯤꯕꯅꯣ? ꯇꯜꯂꯦꯗ ꯁꯩꯇ꯫ ꯀꯗꯥꯏꯗꯒꯤ ꯐꯥꯎꯖꯤꯜꯂꯛꯏꯕꯅꯣꯅꯦ ꯑꯁꯤꯅ ꯑꯃꯨꯛ? ꯂꯩꯃꯥꯏꯗ ꯌꯥꯇꯥꯔꯤꯕ ꯂꯥꯏꯒꯨꯝꯅ ꯅꯤꯡꯊꯤꯖꯔꯕꯁꯤꯡ ꯑꯁꯤꯕꯨ ꯑꯗꯣꯝꯒꯤ ꯀꯅꯥ ꯑꯣꯏꯔꯕꯅꯣ? ꯑꯗꯣꯝꯒꯤ ꯀꯅꯥ ꯑꯣꯏꯔꯕꯒ ꯍꯥꯏꯗꯅ? ꯀꯤꯁꯤꯜꯂꯛꯑꯦꯗ ꯑꯩꯗꯤ꯫ ꯑꯩꯕꯨ ꯀꯔꯤꯒꯤ ꯀꯤꯕꯤꯔꯤꯕ? ꯑꯁꯦꯡꯕ ꯑꯃꯨꯛꯇ ꯍꯥꯏꯕꯤꯌꯨꯅꯦ꯫ ꯃꯨꯅ ꯔꯥꯁꯤ ꯂꯩꯕꯤ ꯑꯍꯜ ꯑꯣꯏꯔꯕꯤ ꯑꯁꯤꯅ ꯑꯩꯒꯤ ꯏꯅꯦꯝ ꯑꯣꯏꯕ ꯇꯥꯔꯕꯗꯤ ꯑꯩꯒꯤ ꯄꯨꯟꯁꯤ ꯃꯍꯩ ꯌꯥꯟꯖꯔꯦ꯫ ꯍꯔꯦ ꯀ꯭ꯔꯤꯁꯅ, ꯁꯥꯎꯅꯤꯡꯉꯛꯇꯨꯅ ꯒꯗꯥꯁꯤꯅ ꯊꯣꯛ ꯁꯨꯔꯛꯇꯨꯅ ꯑꯔꯦꯝꯕꯗ ꯁꯤꯔꯔꯅꯤꯁꯦ꯫ ꯑꯗꯣꯝꯅ ꯐꯨꯕꯤ ꯆꯩꯕꯤꯗꯨꯅ ꯋꯥꯔꯛꯄꯤꯗ꯭ꯔꯕꯗꯤ ꯑꯩꯕꯨ ꯀꯅꯥꯅ ꯋꯥꯔꯛꯄꯤꯅꯤ? ꯃꯁꯤꯒꯤ ꯃꯥꯏ ꯑꯁꯤꯗꯤ ꯐꯅ ꯐꯖꯅ ꯀꯟꯕ ꯃꯃꯥꯏꯖꯥꯅꯤꯗꯅ꯫ ꯃꯤꯅ ꯆꯨꯝꯅ ꯋꯥ ꯍꯪꯂꯒ ꯒꯗꯥꯅ ꯁꯨꯒꯦ ꯍꯥꯏꯔꯤꯁꯤꯕꯨ ꯉꯥꯎꯕ ꯉꯥꯎꯕ꯭ꯔꯥ? ꯉꯥꯎꯔꯤꯕꯗꯤ ꯑꯗꯣꯝꯅꯤ꯫ ꯑꯁꯨꯛ ꯈꯨꯗꯣꯡ ꯊꯤꯈ꯭ꯔꯕ ꯍꯤꯡꯆꯥꯕꯒꯤ ꯂꯩꯐꯝ ꯑꯁꯤꯗ ꯇꯨꯝꯍꯟꯗꯨꯅ ꯂꯩꯍꯟꯕꯤꯔꯤꯕ ꯀꯔꯤꯒꯤꯅꯣ? ꯑꯩꯗꯤ ꯎꯕꯗ ꯃꯤꯄꯥꯏꯖꯔꯦ꯫ ꯍꯤꯔꯝꯕ ꯍꯤꯡꯆꯥꯕꯒꯤ ꯕꯣꯟꯅꯤ꯫ ꯑꯩꯁꯨ ꯈꯪꯂꯒ ꯂꯩꯔꯤꯕꯅꯤ꯫ ꯅꯪꯒꯤ ꯅꯊꯧ ꯀꯔꯤ ꯂꯩ? ꯑꯩꯗꯤ ꯃꯥꯒꯤ ꯃꯆꯟꯅꯤ꯫ ꯑꯣ, ꯆꯨꯝꯃꯤꯅꯦ꯫ ꯍꯤꯡꯆꯥꯕꯤ꯫ ꯑꯩꯁꯨ ꯈꯜꯂꯤꯅꯦ, ꯃꯐꯖ ꯑꯃꯅꯤ ꯍꯥꯏꯅ꯫ ꯆꯨꯝꯃꯤ, ꯍꯤꯡꯆꯥꯕꯤ ꯑꯣꯏꯅꯤ꯫ ꯑꯩꯒꯤ ꯏꯕꯨꯡꯗꯤ ꯃꯤꯑꯣꯏꯕꯒꯤ ꯌꯦꯛꯅꯕꯅꯤ꯫ ꯃꯤꯒꯤ ꯁꯥꯗꯣꯡ ꯆꯥꯗꯕ ꯀꯨꯏꯔꯦ꯫ ꯏꯕꯨꯡꯉꯣꯒ ꯂꯣꯏꯅꯅ ꯇꯔꯨꯛꯃꯛ ꯐꯥꯔꯣ ꯍꯥꯏꯅ ꯂꯥꯛꯆꯔꯤꯕꯅꯤ꯫ ꯍꯥ, ꯑꯩꯈꯣꯏꯕꯨ ꯐꯥꯒꯗꯕ? ꯑꯁꯦꯡꯕꯗ ꯍꯥꯏꯖꯕꯅꯤ꯫ ꯏꯕꯨꯡꯉꯣꯒꯤ ꯁꯛꯇꯝ ꯎꯖꯕꯗ ꯑꯄꯥꯝꯕꯤ ꯍꯥꯏꯅ ꯉꯥꯎꯖꯗꯨꯅ ꯏꯄꯨꯔꯣꯏꯕ ꯑꯣꯏꯅ ꯕꯣꯔꯤꯖꯔꯦ ꯏꯁꯥꯅ꯫ ꯍꯥ? ꯃꯤꯅꯝꯖꯗ꯭ꯔꯕ ꯏꯄꯥꯎꯅꯤ꯫ ꯑꯩꯅ ꯅꯤꯡꯖꯕ ꯊꯨꯡꯍꯟꯕꯤꯌꯨ꯫ ꯄꯨꯟꯁꯤ ꯆꯨꯞꯄ ꯏꯕꯨꯡꯉꯣꯒꯤ ꯁꯦꯕꯥ ꯐꯪꯍꯟꯕꯤꯌꯨ꯫ ꯍꯔꯦ ꯀ꯭ꯔꯤꯁꯅ, ꯑꯩ ꯇꯨꯃꯤꯟꯅ ꯉꯥꯡꯉꯨ꯫ ꯏꯃꯥ ꯏꯌꯥꯝꯕꯁꯤꯡ ꯇꯨꯝꯕ ꯀꯥꯏꯒꯅꯤ ꯈꯪꯂꯕ꯭ꯔꯥ? ꯀꯔꯤ ꯑꯃꯠꯇ ꯀꯤꯕꯤꯒꯅꯨ ꯍꯤꯡꯆꯥ ꯕꯥꯕꯨ꯫ ꯌꯥꯊꯪ ꯄꯤꯅꯕꯤꯔꯣ ꯅꯅꯥꯏꯗ꯫ ꯄꯨꯗꯨꯅ ꯆꯠꯆꯒꯦ ꯑꯇꯣꯞꯄ ꯆꯤꯡꯒꯤ ꯊꯦꯜ ꯑꯃꯗ, ꯅꯠꯇ꯭ꯔꯒ ꯁꯔꯒ, ꯃꯔꯇ, ꯄꯥꯇꯥꯟ ꯌꯧꯅꯤꯡꯕ ꯃꯐꯝ ꯇꯥꯛꯄꯤꯌꯣ꯫ ꯀꯔꯤ ꯍꯤꯡꯆꯥꯕꯤ? ꯀꯔꯤꯒꯤ ꯅꯠꯇꯕ ꯋꯥ ꯉꯥꯡꯂꯤ? ꯏꯃꯥ ꯏꯌꯥꯝꯕ ꯏꯅꯥꯎꯁꯤꯡ ꯍꯤꯡꯆꯥꯕꯒꯤ ꯃꯈꯨꯠꯇ ꯍꯨꯟꯗꯣꯛꯂꯝꯂꯒ ꯅꯪꯒ ꯂꯣꯏꯅꯅ ꯆꯠꯀꯗꯕ? ꯏꯀꯥꯏ ꯈꯪꯗꯕꯤ! ꯅꯊ꯭ꯋꯥꯏ ꯃꯥꯡꯗ꯭ꯔꯤꯉꯩ ꯃꯐꯝ ꯑꯁꯤꯗꯒꯤ ꯊꯨꯅ ꯆꯠꯈ꯭ꯔ ꯆꯠꯂꯨ꯫ ꯅꯨꯃꯤꯠ ꯀꯌꯥꯅꯤ ꯆꯥꯔꯛ ꯊꯛꯂꯛꯇ꯭ꯔꯕ, ꯇꯨꯝꯂꯛꯇ꯭ꯔꯕ ꯏꯃꯥ ꯏꯌꯥꯝꯕ ꯏꯅꯥꯎꯁꯤꯡꯒꯤ ꯇꯨꯝꯕ ꯀꯥꯏꯒꯅꯤ꯫ ꯑꯃꯨꯛ ꯍꯟꯅ ꯅꯠꯇꯕ ꯋꯥ ꯑꯩꯉꯣꯟꯗ ꯉꯥꯡꯂꯛꯂꯕꯗꯤ ꯑꯐꯕ ꯑꯣꯏꯔꯣꯏ ꯈꯪꯖꯧ꯫ ꯏꯈꯨꯠ ꯑꯅꯤ ꯂꯣꯟꯅꯗꯨꯅ ꯍꯥꯏꯖꯔꯤ, ꯑꯄꯥꯝꯕꯗꯨ ꯇꯥꯛꯄꯤꯔꯣ꯫ ꯊꯋꯥꯏ ꯍꯛꯆꯥꯡ ꯌꯥꯎꯅ ꯄꯥꯡꯊꯣꯛꯆꯅꯕ ꯍꯣꯠꯅꯔꯒꯦ ꯅꯅꯥꯏꯅ꯫ ꯍꯪꯒꯠꯆꯕ ꯂꯧꯕꯤꯌꯨ, ꯁꯥꯎꯕꯤꯒꯅꯨ꯫ ꯇꯞꯊꯕꯤꯌꯨ, ꯂꯥꯛꯉꯝ ꯐꯥꯡꯉꯝꯗ꯭ꯔꯕ ꯏꯕꯨꯡꯅꯤ꯫ ꯃꯍꯥꯛ ꯂꯥꯛꯂꯕꯗꯤ ꯑꯔꯦꯝꯕꯗ ꯋꯥꯒꯅꯤ꯫ ꯃꯌꯥꯝ ꯑꯁꯤ ꯍꯧꯗꯣꯛꯄꯤꯔꯣ, ꯏꯅꯪꯒꯟꯗ ꯂꯦꯡꯈꯠꯄꯤꯔꯣ꯫ ꯃꯍꯥꯛꯅ ꯎꯔꯣꯏꯗꯕ ꯃꯐꯝꯗ ꯅꯅꯥꯏꯅ ꯄꯨꯖꯔꯒꯦ꯫ ꯀꯔꯤ ꯍꯤꯡꯆꯥꯕꯤ, ꯅꯪꯅ ꯊꯥꯒꯠꯆꯔꯤꯕ ꯅꯕꯨꯡ ꯑꯗꯨ ꯀꯤꯗꯨꯅ ꯏꯃꯥ ꯏꯌꯥꯝꯕꯒꯤ ꯇꯨꯝꯕ ꯀꯥꯏꯍꯟꯒꯗꯕ ꯑꯩꯅ? ꯅꯪꯒꯤ ꯅꯕꯨꯡ ꯑꯗꯨ ꯀꯤꯒꯗꯕ ꯃꯤꯁꯛ ꯅꯠꯇꯦ ꯑꯩꯗꯤ꯫ ꯀꯔꯤ ꯂꯩꯇꯕ ꯅꯕꯨꯡ ꯑꯗꯨꯗꯤ ꯊꯝꯕꯨ ꯊꯝꯈꯣ꯫ ꯖꯩꯈ ꯔꯩꯈ ꯗꯦꯕꯇꯥ ꯐꯥꯎꯕꯗ ꯑꯩꯒꯤ ꯂꯝꯕꯥ ꯀꯅꯥ ꯌꯥꯎꯔꯤ? ꯎꯔꯕ꯭ꯔꯥ ꯑꯩꯒꯤ ꯄꯥꯝꯕꯣꯝ? ꯍꯤꯡꯆꯥꯕꯗꯤ ꯂꯥꯏꯔꯗꯅ ꯖꯣꯝ ꯐꯥꯎꯅ ꯀꯤꯕꯅꯤ꯫ ꯆꯠꯂꯨ, ꯅꯕꯨꯡ ꯑꯗꯣ ꯑꯩꯒꯤ ꯅꯥꯛꯇ ꯀꯧꯔꯛꯎ꯫ ꯌꯦꯡꯖꯧ ꯅꯪꯁꯨ, ꯃꯥꯅ ꯀꯔꯤ ꯇꯧꯖꯕ ꯉꯝꯕꯒꯦ ꯍꯥꯏꯅ꯫ ꯏꯔꯝꯃꯦ! ꯍꯧꯖꯤꯛ ꯐꯥꯎꯕ ꯀꯔꯤꯒꯤ ꯄꯨꯔꯛꯇ꯭ꯔꯦ? ꯄꯨꯔꯛꯎ! ꯑꯍꯥꯟꯕꯗ ꯃꯉꯛ ꯊꯦꯛꯂꯒ ꯏ ꯆꯨꯞꯀꯦ꯫ ꯑꯦ! ꯀꯌꯥꯗ ꯏꯀꯥꯏꯕ ꯈꯪꯂꯤꯕ? ꯑꯦ! ꯆꯟꯗꯥꯂꯦ! ꯆꯤꯡꯁꯨ ꯄꯥꯝꯕꯤ ꯑꯁꯤꯗ ꯊꯥꯗꯨꯅ ꯅꯪ ꯍꯥꯟꯅ ꯍꯥꯠꯂꯒꯦ꯫ ꯇꯣꯜꯂꯕ ꯖꯥꯠ ꯃꯤꯑꯣꯏꯕ, ꯑꯩꯈꯣꯏꯒꯤ ꯆꯤꯟꯖꯥꯛꯇ ꯅꯌꯨꯝ ꯄꯥꯟꯅꯕ ꯊꯧꯔꯥꯡ ꯂꯩ꯫ ꯏꯀꯥꯏꯗꯕꯤ! ꯁꯥꯒꯩ ꯆꯦꯟꯊꯅꯕ ꯄꯣꯛꯄꯤ! ꯅꯪ ꯍꯥꯟꯅ ꯍꯥꯠꯂꯒ ꯃꯤꯁꯤꯡ ꯑꯁꯦ ꯀꯣꯟꯅ ꯆꯥꯔꯒꯦ꯫ ꯍꯥꯏꯅ ꯍꯥꯏꯅ ꯑꯩꯒꯤ ꯏꯕꯨꯡ ꯐꯠꯇꯕ ꯃꯤꯒꯤ ꯁꯥꯗꯣꯡ ꯄꯥꯝꯕꯁꯤ ꯌꯧꯔꯛꯂꯦ꯫ ꯀꯤꯒꯅꯨ, ꯅꯨꯄꯤ ꯃꯆꯥ꯫ ꯈꯨꯠꯂꯥꯏ ꯑꯣꯏꯅ ꯑꯩꯕꯨ ꯍꯥꯠꯀꯗꯕꯒꯤ ꯆꯪꯂꯛꯂꯦ꯫ ꯀꯤꯒꯅꯨ, ꯅꯨꯄꯤ ꯃꯆꯥ꯫ ꯀꯤꯒꯅꯨ, ꯅꯊ꯭ꯋꯥꯏ ꯀꯟꯕꯤꯒꯅꯤ ꯑꯩꯅ꯫ ꯑꯩꯒꯤ ꯃꯥꯡꯗ ꯍꯤꯡꯆꯥꯕꯤ ꯑꯣꯏꯔꯕꯁꯨ ꯅꯨꯄꯤ ꯍꯥꯠꯄ ꯐꯨꯕ ꯌꯥꯔꯣꯏ꯫ ꯑꯩ ꯍꯤꯡꯆꯥꯕ, ꯅꯪꯅ ꯈꯨꯠꯂꯥꯏ ꯄꯥꯏꯔꯕꯅꯤ, ꯑꯩꯁꯨ ꯄꯥꯏꯔꯒꯦꯀꯣ꯫ ꯈꯔ ꯍꯟꯗꯧ, ꯏꯃꯥ ꯏꯌꯥꯝꯕꯒꯤ ꯇꯨꯝꯕ ꯀꯥꯏꯒꯅꯤ꯫ ꯈꯔ ꯂꯥꯞꯅ ꯆꯠꯁꯤ ꯂꯥꯎ, ꯂꯥꯎ꯫ ꯀꯔꯤ? ꯏꯃꯥ ꯏꯌꯥꯝꯕꯒꯤ ꯇꯨꯝꯕ ꯀꯥꯏꯒꯅꯤ? ꯑꯇꯨꯝꯕꯁꯨ ꯆꯥꯒꯅꯤ꯫ ꯇꯨꯝꯗꯕꯁꯨ ꯆꯥꯒꯅꯤ꯫ ꯑꯩꯒꯤ ꯆꯤꯟꯖꯥꯛꯅꯤ ꯅꯈꯣꯏ꯫ ꯂꯥꯏꯅ ꯄꯤꯕꯅꯤ꯫ ꯇꯨꯃꯤꯟ ꯂꯩꯌꯨ! ꯃꯁꯛ ꯐꯖꯕ ꯅꯤꯄꯥꯒꯤ ꯃꯅꯥꯛꯇ ꯅꯆꯟ ꯀꯩꯅꯥ ꯑꯣꯏꯔꯤꯕꯤꯁꯤꯕꯨ ꯄꯥꯈꯣꯟ ꯁꯤꯕꯗꯤ ꯅꯈꯣꯏꯒꯤ ꯅꯄꯥ ꯅꯄꯨꯒꯤ ꯆꯠꯅꯕꯤꯔꯣ? ꯅꯆꯟ ꯅꯨꯄꯤꯅ ꯑꯩꯉꯣꯟꯗ ꯑꯣꯡꯒꯅꯤ ꯍꯥꯏꯔꯤ, ꯑꯗꯨꯒ ꯑꯩꯅ ꯌꯥꯕꯤꯗ꯭ꯔꯦ꯫ ꯅꯪꯕꯨ ꯍꯥꯠꯇꯣꯛꯄꯤꯌꯨ ꯍꯥꯏꯔꯤ꯫ ꯃꯗꯨꯃꯗꯤ ꯑꯩꯅ ꯌꯥꯔꯦ꯫ ꯂꯥꯡꯂꯤꯛꯀꯨꯝꯕ ꯅꯪꯅ ꯏꯃꯥ ꯏꯌꯥꯝꯕ ꯏꯅꯥꯎꯁꯤꯡꯕꯨ ꯆꯥꯒꯦ ꯂꯧꯔꯨ ꯍꯥꯏꯕꯗꯤ ꯑꯩ ꯂꯩꯔꯝꯒꯅꯤ ꯈꯪꯗ꯭ꯔ ꯄꯥꯄꯤ꯫ ꯅꯪꯒꯨꯝꯕ ꯆꯥꯝꯃ ꯆꯥꯝꯃ ꯀꯟꯕ ꯍꯤꯡꯆꯥꯕ ꯀꯌꯥ ꯏꯈꯨꯠꯇ ꯇꯨꯝꯈ꯭ꯔꯕꯅꯤ ꯈꯪꯉꯨ꯫ ꯈꯪꯂꯕ꯭ꯔꯥ? ꯈꯪꯂꯕ꯭ꯔꯥ? ꯗꯗꯥ! ꯗꯗꯥ! ꯁꯤꯔꯝꯗꯥꯏꯗ ꯃꯤꯁꯤꯡꯅ ꯉꯥꯡꯅꯤꯡꯕ ꯉꯥꯡꯖꯕ, ꯃꯁꯤꯡ ꯈꯪꯗꯅ ꯇꯥꯔꯛꯂꯕ ꯍꯤꯔꯝꯕꯒꯤ ꯅꯥꯀꯣꯡꯅꯦ꯫ ꯑꯦ ꯚꯤꯝ! ꯉꯁꯤ ꯅꯪꯒꯤ ꯏ ꯄꯨꯛ ꯊꯟꯅ ꯊꯛꯀꯅꯤ꯫ ꯑꯦ! ꯁꯥꯒꯩ ꯋꯥꯊꯣꯛ ꯑꯣꯏꯒꯗꯕꯤ ꯍꯤꯡꯆꯥꯕ ꯁꯥꯒꯩꯒꯤ ꯃꯤꯡꯆꯠ ꯊꯤꯗꯅꯕ ꯅꯪꯕꯨꯁꯨ ꯍꯥꯠꯀꯅꯤ꯫ ꯍꯤꯔꯝꯕ! ꯏꯀꯥꯏ ꯈꯪꯗꯕ ꯍꯤꯡꯆꯥꯕ! ꯅꯆꯟ ꯑꯁꯤꯗꯤ ꯑꯩꯅ ꯀꯟꯕꯤꯔꯒꯅꯤ꯫ ꯑꯗꯨꯒ ꯃꯥꯒꯤ ꯃꯍꯨꯠꯇ ꯅꯪꯒꯤ ꯅꯊ꯭ꯋꯥꯏ ꯑꯣꯏꯅ ꯑꯩꯅ ꯂꯧꯔꯒꯅꯤ꯫ ꯑꯩꯒꯤ ꯆꯤꯟꯖꯥꯛ ꯅꯪꯅ ꯀꯌꯥꯝ ꯀꯨꯏꯅ ꯊꯧꯁꯥꯕ ꯉꯝꯒꯅꯤ? ꯅꯥꯀꯜ ꯍꯤꯡꯅ ꯆꯥꯔꯒꯅꯤ꯫ ꯚꯤꯝꯕꯨ ꯍꯤꯡꯅ ꯆꯥꯒꯅꯤ꯫ ꯈꯪꯂꯕ꯭ꯔꯥ ꯄꯥꯄꯤ? ꯍꯣꯏꯗꯀꯣ ꯅꯪꯁꯦ꯫ ꯆꯦꯟꯕ ꯉꯝꯂꯔꯣꯏ꯫ ꯅꯪꯅ ꯅꯤꯡꯒꯗꯕ ꯂꯥꯏ ꯅꯤꯡꯖꯧ꯫ ꯅꯈ꯭ꯋꯥꯡ ꯑꯁꯤ ꯊꯨꯗꯦꯛꯂꯒ ꯖꯣꯝꯗ ꯊꯥꯔꯒꯦ ꯄꯥꯄꯤ꯫ ꯗꯗꯥ, ꯑꯣꯟꯊꯣꯛꯏꯗꯀꯣ ꯅꯪꯁꯦ꯫ ꯏꯃꯥꯒꯤ ꯌꯥꯏꯃ ꯚꯤꯝ꯫ ꯌꯨꯙꯤꯁꯊꯤꯔ꯫ ꯀꯅꯥꯅꯣ? ꯏꯕꯦꯝꯃ, ꯅꯍꯥꯛꯄꯨ ꯁꯔꯒꯒꯤ ꯕꯤꯗ꯭ꯌꯥꯙꯥꯔꯤꯔꯥ? ꯕꯣꯟ ꯑꯁꯤꯒꯤ ꯂꯥꯏꯔꯦꯝꯕꯤꯔꯥ? ꯀꯔꯤꯒꯤ ꯑꯩꯈꯣꯏꯒꯤ ꯅꯥꯛꯇ ꯂꯥꯛꯄꯅꯣ? ꯈꯨꯔꯨꯝꯖꯔꯤ ꯇꯣꯜꯂꯕꯤꯅ꯫ ꯕꯣꯟ ꯑꯁꯤꯗ ꯂꯩꯖꯕꯤꯅꯤ, ꯖꯥꯇꯤꯅ ꯔꯥꯈꯁꯅꯤ꯫ ꯏꯕꯨꯡꯅ ꯕꯣꯟ ꯑꯁꯤꯒꯤ ꯃꯄꯨꯅꯤ, ꯃꯄꯥ ꯂꯩꯇꯅ ꯀꯟꯈ꯭ꯔꯕ꯫ ꯏꯃꯥꯒ ꯂꯣꯏꯅꯅ ꯃꯆꯥ ꯃꯉꯥ ꯐꯥꯔꯨ ꯊꯥꯔꯛꯄꯅꯤ ꯑꯩꯍꯥꯛꯄꯨ꯫ ꯅꯆꯥ ꯌꯥꯏꯃ ꯚꯤꯝ ꯎꯖꯕꯗ ꯑꯄꯥꯝ ꯅꯨꯡꯁꯤ ꯏꯊꯛ ꯆꯪꯖꯕꯅꯤ ꯇꯣꯜꯂꯕꯤꯅ꯫ ꯑꯩꯒꯤ ꯏꯇꯧ ꯎꯕꯗ ꯁꯥꯎꯔꯕ ꯏꯕꯨꯡꯅ ꯑꯩꯕꯨ ꯍꯥꯠꯀꯦ ꯂꯥꯛꯂꯦ꯫ ꯑꯗꯨꯕꯨ ꯊꯧꯅꯥ ꯐꯔꯕ ꯑꯀꯟꯕ ꯅꯆꯥꯅ ꯂꯝꯕꯥ ꯇꯧꯈ꯭ꯔꯦ ꯏꯃꯥ꯫ ꯀꯔꯤ ꯍꯥꯏꯕ? ꯏꯌꯥꯝꯕꯒꯤ ꯚꯤꯝꯁꯦꯟ! ꯏꯌꯥꯝꯕ ꯂꯥꯛꯂꯦ! ꯗꯥꯗꯥ ꯖꯨꯕꯔꯥꯖ, ꯀꯔꯤꯁꯨ ꯂꯩꯇꯕ ꯍꯤꯡꯆꯥꯕꯅꯤ꯫ ꯏꯃꯥ ꯏꯌꯥꯝꯕ ꯇꯨꯝꯕ ꯀꯥꯏꯒꯅꯤ ꯍꯥꯏꯗꯨꯅ ꯈꯔ ꯊꯥꯞꯇꯛꯅ ꯍꯣꯠꯅꯖꯕꯅꯤ꯫ ꯅꯨꯡꯉꯥꯏꯅ ꯀꯨꯝꯍꯩ ꯌꯦꯡꯕꯤꯌꯨ꯫ ꯄꯥꯄꯤ, ꯀꯔꯤ ꯊꯣꯛꯂꯦ? ꯉꯥꯡꯒꯅꯨ, ꯂꯥꯎꯒꯅꯨ, ꯏꯃꯥ ꯏꯌꯥꯝꯕ ꯏꯅꯥꯎꯁꯤꯡ ꯇꯨꯝꯕ ꯀꯥꯏꯒꯅꯤ ꯍꯥꯏꯕ ꯂꯝ ꯍꯦꯟꯕ꯫ ꯍꯧꯖꯤꯛꯇꯤ ꯅꯊ꯭ꯋꯥꯏ ꯑꯁꯤ ꯂꯧꯔꯒꯦ꯫ ꯆꯨꯝꯅ ꯅꯈ꯭ꯋꯥꯡ ꯊꯨꯗꯦꯛꯄꯗ ꯅꯠꯇꯅ ꯅꯪ ꯑꯁꯤꯁꯨ ꯐꯣꯏꯗꯠꯂꯒꯦ꯫ ꯗꯥꯗꯥ ꯖꯨꯕꯔꯥꯖ꯫ ꯌꯥꯏꯃ꯫ ꯃꯐꯝ ꯑꯁꯤꯗꯒꯤ ꯌꯦꯡꯕꯗ ꯈꯨꯟꯅꯪ ꯎꯔꯦ꯫ ꯀꯅꯥꯒꯨꯝꯕꯅ ꯗꯨꯔꯖꯣꯙꯟꯗ ꯇꯝꯂꯨꯔꯕꯗꯤ ꯈꯨꯗꯣꯡ ꯆꯥꯗꯕ ꯌꯥꯏ꯫ ꯂꯦꯡꯂꯁꯤ ꯏꯃꯥ꯫ ꯌꯥꯏꯃ꯫ ꯅꯀꯨꯜ ꯁꯍꯗꯦꯕ ꯂꯥꯎ, ꯆꯠꯂꯁꯤ꯫ ꯏꯃꯥ, ꯇꯨꯡꯗ ꯂꯦꯞꯂꯤꯕꯤꯗꯨ ꯃꯌꯥ ꯍꯩꯕꯤꯅꯤ꯫ ꯌꯥꯏꯃ꯫ ꯃꯣꯍꯤꯅꯤꯒꯤ ꯔꯨꯞ ꯂꯧꯗꯨꯅ ꯃꯌꯥ ꯇꯧꯔꯤꯕꯅꯤ꯫ ꯀꯔꯤꯒꯨꯝꯕꯗ ꯃꯁꯥꯒꯤ ꯂꯝꯆꯠ ꯈꯛ ꯊꯥꯗꯣꯛꯄ ꯉꯝꯂꯣꯏ꯫ ꯃꯕꯨꯡ ꯍꯥꯠꯈꯤꯕ ꯑꯩꯍꯥꯛꯅꯤ꯫ ꯃꯇꯝ ꯆꯥꯕꯗ ꯑꯩꯈꯣꯏꯕꯨ ꯆꯥꯒꯗꯕꯒꯤ ꯏꯃꯥꯒꯤ ꯇꯨꯡ ꯏꯟꯅꯔꯛꯂꯤꯕꯅꯤ꯫ ꯌꯥꯏꯃ꯫ ꯍꯤꯡꯆꯥꯕꯤ, ꯅꯪ ꯈꯨꯇꯨꯝ ꯑꯁꯤꯅ ꯁꯨꯗꯨꯅ ꯍꯥꯠꯂꯒꯦꯗꯣ꯫ ꯌꯥꯏꯃ꯫ ꯅꯪꯁꯨ ꯅꯕꯨꯡꯒꯤ ꯅꯇꯨꯡ ꯏꯟꯖꯈ꯭ꯔꯣ, ꯍꯤꯡꯆꯥꯕꯤ꯫ ꯏꯃꯥꯒꯤ ꯌꯥꯏꯃ, ꯑꯩꯒꯤ ꯃꯥꯡꯗ ꯃꯥꯕꯨ ꯐꯨꯕ ꯌꯥꯔꯣꯏ꯫ ꯗ꯭ꯔꯤꯀꯣꯗꯣꯔ, ꯄꯪꯖꯔꯕꯤ ꯅꯨꯄꯤꯅꯤ꯫ ꯅꯍꯥꯛꯅ ꯃꯥꯕꯨ ꯍꯥꯠꯂꯒ ꯀꯔꯤ ꯀꯥꯟꯅꯕ ꯐꯪꯕ? ꯗꯗꯥ꯫ ꯀꯜꯂꯕ ꯃꯕꯨꯡ ꯅꯍꯥꯛꯅ ꯍꯥꯠꯈꯤꯕꯅꯤ꯫ ꯅꯍꯥꯛꯄꯨ ꯍꯥꯠꯅꯅꯕ ꯃꯍꯥꯛꯀꯤ ꯁꯛꯇꯤ ꯀꯗꯥꯏꯗꯒꯤ ꯂꯧꯔꯨꯕ? ꯗꯗꯥ꯫ ꯏꯌꯥꯝꯕꯒꯤ ꯏꯕꯨꯡꯉꯣ, ꯑꯁꯥꯎꯕ ꯊꯥꯗꯣꯛꯎ꯫ ꯃꯍꯥꯛꯄꯨ ꯂꯧꯁꯤꯟꯕꯤꯌꯨ꯫ ꯀꯔꯤꯅꯣꯅꯦ ꯍꯥꯏꯕꯤꯔꯤꯕꯁꯤꯕꯨ, ꯗꯗꯥ ꯖꯨꯕꯔꯥꯖ? ꯏꯃꯥꯁꯨ ꯗꯗꯥꯁꯨ ꯍꯤꯡꯆꯥꯕꯤꯒꯤ ꯃꯌꯥꯅ ꯁꯨꯝꯍꯠꯈ꯭ꯔꯕ ꯋꯥ ꯑꯣꯏꯔꯦ꯫ ꯑꯃꯝ ꯑꯉꯥꯟꯕꯨ ꯁꯥꯈꯤ ꯊꯝꯂꯒ ꯇꯣꯜꯂꯕꯤꯅ ꯋꯥꯁꯛꯆꯔꯤ꯫ ꯊꯋꯥꯏ ꯍꯛꯆꯥꯡ ꯑꯩꯍꯥꯛꯀꯤ ꯀꯠꯆꯈ꯭ꯔꯕꯅꯤ ꯅꯆꯥ ꯌꯥꯏꯃꯒꯤ ꯃꯐꯝꯗ꯫ ꯅꯨꯄꯤ ꯑꯣꯏꯕꯤꯒꯤ ꯊꯃꯣꯏꯒꯤ ꯑꯋꯥꯕ ꯏꯃꯥ ꯅꯍꯥꯛꯇꯅ ꯈꯪꯕꯤꯅꯤ꯫ ꯏꯕꯦꯝꯃ꯫ ꯎꯖꯕꯃꯛꯇꯗ ꯃꯥꯒꯤ ꯄ꯭ꯔꯦꯝꯗ ꯏꯔꯥꯛꯅꯔꯕꯤꯅꯤ꯫ ꯃꯥꯒꯤ ꯄ꯭ꯔꯦꯝꯅ ꯀꯟꯕꯅ ꯏꯕꯨꯡꯒꯤ ꯅꯨꯡꯁꯤꯕ ꯀꯥꯎꯈ꯭ꯔꯦ꯫ ꯄꯨꯝꯅꯃꯛ ꯊꯥꯗꯣꯛꯂꯒ ꯏꯃꯥꯒꯤ ꯅꯐꯝꯗ ꯆꯪꯖꯔꯤ꯫ ꯀꯅꯥ ꯂꯩꯇ꯭ꯔꯕꯤ ꯑꯩꯍꯥꯛ ꯆꯪꯖꯔꯤꯕꯤ ꯅꯅꯥꯏꯅꯤ꯫ ꯄꯨꯟꯁꯤ ꯆꯨꯞꯄ ꯏꯟꯊꯣꯛꯄꯤꯒꯅꯨ, ꯊꯧꯖꯥꯟꯕꯤꯌꯨ ꯏꯃꯥꯅ꯫ ꯃꯇꯝ ꯄꯨꯝꯕꯗ ꯆꯣꯔꯣꯟꯒꯤ ꯁꯦꯕꯥ ꯇꯧꯖꯒꯦ꯫ ꯂꯣꯟꯒꯤ ꯈꯨꯗꯣꯡꯊꯤꯕ ꯑꯋꯥꯕ ꯀꯌꯥ ꯀꯣꯟꯖꯒꯦ ꯅꯅꯥꯏ ꯅꯨꯄꯤꯅ꯫ ꯑꯩꯕꯨ ꯂꯧꯁꯤꯟꯕꯤꯅꯕ ꯅꯆꯥꯗ ꯌꯥꯊꯪ ꯄꯤꯅꯕꯤꯌꯨ꯫ ꯏꯈꯨꯠ ꯑꯣꯟꯅꯗꯨꯅ ꯆꯪꯖꯔꯛꯂꯤꯕꯤ ꯑꯩꯕꯨ ꯀꯟꯕꯤꯗꯨꯅ ꯙꯔꯃ ꯉꯥꯛꯄꯤꯌꯨꯅꯦ ꯏꯃꯥ꯫ ꯀꯌꯥꯗ ꯏꯀꯥꯏꯕ ꯈꯪꯗ꯭ꯔꯤꯕꯤ ꯍꯤꯡꯆꯥꯕꯤꯅꯣꯅꯦ ꯁꯦ꯫ ꯌꯥꯏꯃ꯫ ꯏꯃꯥ꯫ ꯑꯩꯒꯤ ꯃꯥꯡꯗ ꯅꯨꯄꯤ ꯑꯁꯤꯗ ꯍꯤꯡꯆꯥꯕꯤ ꯍꯥꯏꯅ ꯑꯃꯨꯛ ꯍꯟꯅ ꯍꯥꯏꯒꯅꯨ ꯏꯃꯥꯒꯤ ꯌꯥꯏꯃ꯫ ꯖꯥꯇꯤ ꯔꯥꯈꯁ ꯑꯣꯏꯖꯔꯨꯕꯅꯤ꯫ ꯊꯃꯣꯏꯅ ꯃꯤꯑꯣꯏꯕꯒꯤ ꯄ꯭ꯔꯦꯝ ꯅꯨꯡꯁꯤꯕꯅ ꯊꯜꯂꯕꯤꯅꯤ꯫ ꯃꯍꯥꯛꯅ ꯍꯥꯏꯔꯤꯕ ꯋꯥꯐꯝ ꯑꯆꯨꯝꯕ ꯉꯥꯛꯇꯅꯤ ꯌꯥꯏꯃ, ꯀꯛꯐꯝ ꯂꯩꯇꯦ꯫ ꯆꯪꯖꯔꯛꯂꯕꯤꯕꯨ ꯀꯟꯕꯤꯕ, ꯉꯥꯛꯄꯤꯕ ꯙꯔꯃꯅꯤ꯫ ꯙꯔꯃꯗꯣ ꯉꯥꯛꯄꯅ ꯅꯊꯧꯅꯤ ꯏꯌꯥꯝꯕꯒꯤ ꯚꯤꯝꯁꯦꯟ꯫ ꯏꯃꯥꯒꯤ ꯌꯥꯏꯃ, ꯅꯨꯄꯤ ꯃꯆꯥꯁꯦ ꯅꯪꯒꯤ ꯅꯅꯥꯏ ꯑꯣꯏꯅ ꯂꯧꯁꯤꯜꯂꯨ꯫ ꯃꯔꯥꯜ ꯂꯩꯖꯗ꯭ꯔꯕꯤ ꯑꯁꯤꯅ ꯁꯇꯤꯒꯤ ꯋꯥꯁꯛ ꯉꯥꯛꯇꯨꯅ ꯏꯀꯥꯏꯕꯅ ꯃꯊ꯭ꯋꯥꯏ ꯊꯥꯈ꯭ꯔꯕꯗꯤ ꯅꯨꯄꯤ ꯍꯥꯠꯄꯒꯤ ꯄꯥꯞ ꯅꯍꯥꯛꯅ ꯄꯨꯒꯅꯤ꯫ ꯅꯍꯥꯛꯅ ꯌꯦꯛꯅꯕꯒꯤ ꯃꯊꯛꯇ ꯃꯇꯤꯛ ꯆꯥꯕ ꯂꯃꯟ ꯈꯨꯝꯒꯦ ꯋꯥꯁꯛꯈꯤꯕ ꯅꯨꯄꯤ ꯍꯥꯠꯄꯒꯤ ꯄꯥꯞꯅ ꯅꯪꯒꯤ ꯋꯥꯁꯛ ꯀꯥꯏꯒꯅꯤ꯫ ꯏꯃꯥꯒꯤ ꯋꯥꯕꯨ ꯏꯟꯗꯨꯅ ꯂꯧꯁꯤꯟꯕꯤꯔꯣ ꯃꯍꯥꯛꯄꯨ꯫ ꯃꯍꯥꯛꯀꯤ ꯁꯇꯤꯠꯇ ꯉꯥꯛꯆꯅꯕ ꯀꯅꯥ ꯂꯩꯇ꯭ꯔꯕꯤ ꯑꯁꯤꯕꯨ ꯏꯃꯥꯅ ꯅꯪꯉꯣꯟꯗ ꯗꯥꯟ ꯄꯤꯔꯕꯅꯤ꯫ ꯏꯃꯥꯒꯤ ꯗꯥꯟ ꯂꯧꯔꯣ ꯌꯥꯏꯃ꯫ ꯏꯃꯥꯒꯤ ꯌꯥꯊꯪ ꯏꯀꯣꯛ ꯊꯛꯇ ꯍꯥꯞꯆꯔꯤ꯫ ꯄ꯭ꯔꯥꯅꯅꯥꯊ꯫ ꯏꯌꯥꯝꯕꯒꯤ ꯏꯕꯨꯡꯉꯣ ꯚꯤꯝꯁꯦꯟ꯫ ꯗꯗꯥ꯫ ꯃꯇꯝ ꯈꯔ ꯑꯩꯈꯣꯏ ꯃꯔꯤ ꯏꯃꯥꯒ ꯂꯣꯏꯅꯅ ꯀꯧꯁꯤꯛ ꯃꯨꯅꯤꯒꯤ ꯑꯥꯁ꯭ꯔꯝ ꯑꯁꯤꯗ ꯕꯦꯗ ꯁꯥꯁꯇ꯭ꯔ ꯇꯝꯗꯨꯅ ꯂꯩꯒꯦ꯫ ꯑꯩꯈꯣꯏꯒꯤ ꯁꯅꯤꯒꯤ ꯗ꯭ꯔꯤꯁꯇꯤ ꯁꯍꯗꯦꯕ ꯑꯃꯗꯤ ꯈꯨꯔꯥꯇꯣꯟ ꯕꯤꯗꯨꯔꯅ ꯍꯥꯏꯕꯤꯔꯛꯄ ꯃꯇꯨꯡ ꯏꯟꯅ ꯆꯍꯤ 12 ꯋꯥꯠꯂꯤꯗꯣ꯫ ꯆꯍꯤ ꯈꯔ ꯑꯁꯤ ꯂꯦꯟꯕꯗ ꯈꯨꯗꯣꯡ ꯆꯥꯒꯗꯕ ꯃꯐꯝ ꯅꯍꯥꯛꯅ ꯏꯅꯥꯎ ꯏꯕꯦꯝꯃꯒ ꯂꯣꯏꯅꯅ ꯀꯣꯏꯅ ꯊꯤꯔꯨ꯫ ꯃꯇꯝ ꯈꯨꯗꯤꯡ ꯑꯐꯕ ꯏꯁꯤꯡ ꯐꯪꯒꯗꯕ ꯒꯪꯒꯥꯒꯤ ꯃꯄꯥꯟ, ꯗꯨꯔꯖꯣꯙꯟꯒꯤ ꯃꯤꯅꯁꯨ ꯈꯪꯂꯣꯏꯗꯕ ꯑꯩꯈꯣꯏꯒꯤ ꯈꯨꯗꯣꯡ ꯆꯥꯒꯗꯕ ꯌꯦꯡꯉꯨ꯫ ꯆꯍꯤ ꯐꯥꯔꯛꯄꯗ ꯃꯐꯝ ꯑꯁꯤꯗ ꯎꯅꯁꯤ꯫ ꯗꯗꯥ ꯖꯨꯕꯔꯥꯖꯒꯤ ꯌꯥꯊꯪꯅꯤ꯫ ꯑꯔꯖꯨꯟ, ꯅꯍꯥꯛꯅ ꯑꯩꯈꯣꯏꯅ ꯈꯨꯗꯣꯡ ꯆꯥꯒꯗꯕ ꯃꯐꯝ ꯊꯤꯔꯒ ꯍꯜꯂꯛꯇ꯭ꯔꯤꯕ ꯐꯥꯎꯕ ꯏꯃꯥ ꯏꯌꯥꯝꯕ ꯏꯅꯥꯎ ꯑꯅꯤ ꯆꯦꯛꯁꯤꯟꯅ ꯁꯦꯟꯅꯔꯝꯒꯗꯕꯅꯤꯀꯣ꯫ ꯏꯃꯥꯒꯤ ꯌꯥꯏꯃ꯫ ꯏꯃꯥ, ꯀꯔꯤꯒꯤ ꯆꯤꯟꯇꯥꯅꯣ? ꯔꯥꯈꯁꯀꯤ ꯃꯌꯥ ꯁꯛꯇꯤꯅ ꯏꯃꯥꯅ ꯅꯃꯧ ꯍꯦꯛ ꯀꯧꯕꯤꯔꯛꯄ ꯃꯤꯠꯅ ꯀꯨꯞꯄꯗ ꯅꯅꯥꯛꯇ ꯌꯧꯖꯔꯛꯀꯅꯤ꯫ ꯏꯃꯥ ꯑꯃꯗꯤ ꯏꯇꯩ ꯖꯨꯕꯔꯥꯖꯀꯤ ꯌꯥꯊꯪ ꯃꯇꯨꯡ ꯏꯟꯅ ꯀꯔꯝꯕ ꯃꯐꯝꯗ ꯅꯨꯡꯉꯥꯏꯅ ꯂꯦꯟꯕ ꯌꯥꯒꯗꯕ ꯅꯆꯥ ꯌꯥꯏꯃꯒ ꯌꯦꯡꯖꯔꯨꯈꯤꯒꯦ꯫ ꯌꯥꯊꯪ ꯄꯤꯅꯕꯤꯌꯨ, ꯏꯃꯥ꯫ ꯏꯅꯦꯝꯒꯤ ꯏꯕꯦꯝꯃ꯫ ꯏꯃꯥ꯫ ꯆꯠꯂꯨ, ꯌꯦꯡꯂꯨ꯫ ꯃꯇꯝ ꯄꯨꯝꯕꯗ ꯁ꯭ꯔꯤ ꯀ꯭ꯔꯤꯁꯅꯕꯨ ꯀꯥꯎꯒꯅꯨ꯫ ꯏꯃꯥ꯫ ꯋꯩꯁꯅꯕꯤ, ꯀꯔꯤ ꯂꯝꯅꯣꯅꯦ ꯁꯤꯕꯣ? ꯋꯩꯁꯅꯕꯤꯒ ꯍꯥꯏꯗꯨꯅ ꯀꯔꯦꯝꯅꯕꯤꯅꯨ꯫ ꯍꯤꯡꯆꯥꯕꯤ ꯑꯗꯨꯝ ꯍꯥꯏꯕꯤꯌꯨ꯫ ꯑꯩ ꯍꯤꯡꯆꯥꯕꯤ ꯍꯦꯛ ꯍꯥꯏꯔꯨꯕꯗ ꯅꯪꯅ ꯑꯃꯨꯛ ꯁꯥꯎꯔꯛꯀꯅꯤ꯫ ꯂꯩꯔꯦ, ꯂꯩꯔꯦ꯫ ꯅꯪꯒꯤ ꯅꯃꯤꯡ ꯍꯤꯡꯆꯥꯕꯤ ꯋꯩꯁꯅꯕꯤ꯫ ꯐꯅꯕꯨ ꯄꯛꯆꯔꯤꯅꯦ, ꯍꯤꯡꯆꯥꯕꯤ ꯋꯩꯁꯅꯕꯤ꯫ ꯅꯍꯥꯛꯅ ꯍꯧꯖꯤꯛ ꯄꯥꯏꯔꯤꯕ ꯃꯐꯝ ꯑꯁꯤꯗꯤ ꯀꯔꯝꯕ ꯂꯝꯅꯣꯅꯦ, ꯋꯩꯁꯅꯕꯤ? ꯀ꯭ꯔꯤꯁꯅꯕꯦꯅꯤ, ꯅꯔꯃꯗꯥ ꯒꯗꯥꯕꯔꯤ, ꯑꯁꯃꯒꯤꯔꯤ ꯌꯧꯔꯦ꯫ ꯀꯥꯕꯦꯔꯤ ꯍꯧꯔꯛꯐꯝ ꯂꯥꯟꯊꯣꯛꯇꯨꯅ ꯍꯧꯖꯤꯛ ꯄꯥꯏꯔꯤꯕꯁꯤꯅ ꯕꯤꯟꯙ꯭ꯌ ꯄꯔꯕꯣꯠ ꯆꯤꯡꯗꯣꯟ ꯂꯤꯁꯤꯡ ꯐꯥꯡꯕ꯫ ꯎꯕꯤꯔꯕ꯭ꯔꯥ? ꯀꯌꯥꯗ ꯐꯖꯈ꯭ꯔꯕ! ꯑꯣꯏꯔꯦꯍꯦ꯫ ꯑꯋꯥꯡꯂꯣꯝꯗ ꯑꯃꯨꯛ ꯌꯦꯡꯕꯤꯌꯨꯅꯦ꯫ ꯃꯍꯩ ꯃꯔꯣꯡ ꯆꯨꯝꯂꯕ, ꯅꯤꯡꯊꯤꯖꯔꯕ ꯄꯨꯈ꯭ꯔꯤꯅ ꯊꯟꯅ ꯂꯩꯕ ꯀꯂꯤꯡꯒ ꯗꯦꯁꯅꯦ꯫ ꯐꯖꯩꯅꯦꯍꯦ꯫ ꯈꯔꯒ ꯑꯃꯨꯛ ꯄꯥꯏꯁꯟꯈꯣ ꯑꯩ, ꯋꯩꯁꯅꯕꯤ꯫ ꯃꯐꯝ ꯑꯁꯤꯅ ꯀꯔꯤꯅꯣ? ꯀꯔꯤ ꯂꯝ ꯀꯧꯏ? ꯌꯦꯡꯕꯗ ꯐꯖꯩꯅꯦ, ꯕꯩꯁꯅꯕꯤ꯫ ꯀꯔꯤ ꯀꯥꯟꯅꯅꯕ ꯉꯥꯎꯁꯤꯟꯅꯕꯤꯔꯤꯅꯣ? ꯀꯩꯗꯧꯔꯒꯦꯅꯦ? ꯆꯨꯝꯅ ꯍꯤꯔꯝꯗꯤ ꯑꯗꯨꯝ ꯍꯥꯏꯕꯤꯌꯨ꯫ ꯍꯤꯡꯆꯥꯕꯤ ꯑꯃꯨꯛ ꯀꯧꯅꯤ, ꯕꯩꯁꯅꯕꯤ ꯑꯃꯨꯛ ꯍꯥꯏꯅꯤ꯫ ꯑꯗꯨꯗꯤ ꯀꯔꯤ ꯀꯧ ꯍꯥꯏꯔꯤꯕꯅꯣ? ꯅꯪꯅ ꯑꯄꯥꯝꯕ ꯑꯃ ꯍꯦꯛꯇ ꯀꯧꯔꯒꯦꯅꯦ꯫ ꯀꯔꯤꯃꯠꯇ ꯀꯧꯕꯤꯅꯨ꯫ ꯀꯔꯤꯝꯇ ꯀꯧꯔꯛꯑꯣꯏꯗꯧꯔꯤꯕ? ꯍꯥ? ꯀꯔꯤ ꯂꯝꯅꯣ ꯁꯤꯅ? ꯑꯁꯤꯕꯨꯔꯣ? ꯃꯥꯂꯣꯏ ꯄ꯭ꯔꯕꯣꯠꯅꯦ꯫ ꯃꯁꯤ ꯂꯥꯟꯊꯣꯛꯂꯒ ꯂꯩꯔꯤꯕꯁꯦ ꯌꯦꯡꯕꯤꯌꯨꯅꯦ꯫ ꯃꯍꯦꯟꯗ꯭ꯔ ꯄ꯭ꯔꯕꯣꯠꯅꯦ꯫ ꯃꯇꯝ ꯄꯨꯝꯕꯗ ꯏꯟꯗ꯭ꯔꯗꯦꯕꯒꯤ ꯂꯩꯐꯝꯅꯤ꯫ ꯃꯈꯥꯔꯣꯝꯗ ꯌꯦꯡꯕꯤꯌꯨ꯫ ꯎꯕꯤꯔꯦꯗꯅ? ꯕꯣꯟ ꯑꯁꯦ ꯆꯟꯗꯣꯟꯒꯤ ꯕꯣꯟꯅꯤ꯫ ꯌꯦꯡꯕꯗ ꯅꯤꯡꯊꯤꯖꯕꯗ ꯅꯠꯇꯅ ꯅꯨꯡꯁꯤꯔꯕ ꯃꯅꯝ꯫ ꯍꯧꯖꯤꯛ ꯁꯥꯒꯔ ꯌꯧꯔꯦ꯫ ꯃꯁꯤ ꯂꯥꯜꯂꯒ ꯂꯪꯀꯥ ꯂꯩꯕꯥꯛ ꯌꯧꯒꯅꯤ꯫ ꯁꯥꯒꯔ ꯃꯌꯥꯏꯗ ꯆꯤꯡꯗꯣꯜ ꯂꯤꯁꯤꯡ ꯐꯥꯡꯕ ꯃꯩꯅꯥꯛ ꯄꯔꯕꯣꯠ ꯇꯥꯎꯗꯨꯅ ꯂꯩꯔꯤꯕꯅꯤ꯫ ꯂꯪꯀꯥꯗ ꯆꯪꯂꯒ ꯅꯈꯣꯏꯒꯤ ꯁꯥꯒꯩꯒꯤ ꯑꯍꯜ ꯂꯃꯟ ꯃꯌꯥꯝ ꯈꯨꯔꯨꯝꯃꯨꯁꯤ꯫ ꯅꯈꯣꯏ ꯍꯥꯟꯅꯒꯤ ꯍꯩꯅꯕꯤ ꯅꯆꯤꯟꯖꯥꯛ ꯃꯌꯥꯝꯗꯨ ꯃꯍꯥꯎ ꯌꯦꯡꯒꯦꯁꯤꯔꯣ, ꯕꯩꯁꯅꯕꯤ, ꯅꯪ ꯍꯥꯏꯔꯤꯁꯤꯕꯣ? ꯑꯩꯗꯤ ꯍꯤꯡꯆꯥꯕꯤꯅꯦ, ꯀꯔꯤ ꯀꯥꯟꯅꯅꯕ? ꯆꯥꯅꯤꯡꯂꯒ ꯆꯪꯂꯒ ꯍꯦꯛ ꯆꯥꯔꯣ, ꯑꯩꯗꯤ ꯑꯣꯛꯆꯔꯦ꯫ ꯑꯩ ꯆꯟꯗꯣꯟꯒꯤ ꯕꯣꯟ ꯑꯗꯨꯗ ꯃꯇꯝ ꯈꯔ ꯂꯩꯔꯨꯁꯤꯔꯥ ꯍꯥꯏꯕꯅꯤꯗ, ꯑꯩꯈꯣꯏ ꯑꯅꯤ꯫ ꯀꯔꯤ ꯑꯩꯗꯤ ꯍꯥꯏꯒꯦ? ꯂꯩꯔꯣꯏ꯫ ꯂꯩꯍꯧꯔꯒꯦ ꯍꯥꯏꯔꯒ ꯆꯟꯗꯣꯟꯒꯤ ꯕꯣꯟ ꯑꯁꯤꯗ ꯊꯅꯝꯂꯒꯦ꯫ ꯑꯗꯨꯗꯤ ꯅꯪ ꯅꯊꯟꯇ ꯂꯪꯀꯥꯗ ꯆꯪꯂꯒ ꯅꯈꯣꯏꯒꯤ ꯁꯥꯒꯩꯒꯤ ꯅꯆꯤꯟ ꯅꯅꯥꯎꯁꯤꯡꯒ ꯆꯥꯊꯔꯨꯔꯒꯦ ꯁꯤꯅꯤꯅꯦ꯫ ꯆꯥꯅꯤꯡ ꯆꯥꯅꯤꯡꯅ ꯆꯥꯔꯛꯇꯕ ꯐꯅ ꯀꯨꯏꯔꯝꯃꯅꯤꯅꯦ ꯅꯪꯗꯤ꯫ ꯑꯁꯤꯕꯨ ꯋꯥꯅꯦꯅ ꯉꯥꯡꯂꯤꯕꯅꯤꯅꯦ꯫ ꯅꯪꯒꯤꯗꯃꯛꯇ ꯄꯨꯝꯅꯃꯛ ꯊꯥꯗꯣꯛꯆꯔꯕꯅꯦ ꯈꯪꯂꯕꯃꯛꯇꯗ꯫ ꯈꯪꯗꯅꯕꯨ ꯑꯩꯁꯨ ꯅꯪꯕꯨ ꯕꯩꯁꯅꯕꯤ ꯀꯧꯔꯤꯕꯁꯤꯗꯤ꯫ ꯍꯥ, ꯕꯩꯁꯅꯕꯤ? ꯕꯩꯁꯅꯕꯤ ꯀꯧꯔꯕꯁꯨ ꯅꯪꯅ ꯍꯦꯛꯇ ꯁꯥꯎꯕ꯫ ꯅꯪꯅ ꯁꯥꯎꯗꯅꯕ ꯁꯛꯌꯦꯟꯕꯤ, ꯁꯛ ꯐꯖꯕꯤ ꯀꯧꯔꯒꯦ꯫ ꯑꯁꯤꯗꯤ ꯁꯥꯎꯔꯅꯨꯀꯣ꯫ ꯀꯧꯕꯤꯅꯨ ꯀꯩꯁꯨ꯫ ꯑꯩꯈꯣꯏꯗꯤ ꯁꯛ ꯊꯤꯕꯤꯅꯦ꯫ ꯋꯥꯔꯦꯝ ꯉꯥꯡꯉꯛꯀꯅꯨ꯫ ꯑꯋꯥꯡ ꯄꯥꯡꯅ ꯑꯃꯨꯛ ꯄꯥꯏꯔꯒꯦ꯫ ꯇꯥꯖꯅꯤ, ꯀꯟꯅ ꯄꯥꯏꯖꯧ꯫ ꯑꯦ, ꯅꯪꯅ ꯉꯝꯂꯒ ꯇꯥꯍꯟꯖꯧꯅꯦ꯫ ꯅꯁꯝꯁꯦ ꯂꯣꯏ ꯇꯠꯆꯅꯤ꯫ ꯑꯦ, ꯀꯩꯅꯣ? ꯁꯝ ꯂꯣꯏꯅ ꯇꯠꯂꯦ꯫ ꯑꯃꯨꯛꯇ ꯊꯥꯗꯣꯛꯑꯣ꯫ ꯉꯥꯎꯕꯨ ꯉꯥꯎꯕ꯭ꯔꯥ? ꯀꯔꯤ ꯉꯥꯎꯔꯨꯅꯤ? ꯇꯥꯗꯅꯕ ꯌꯥꯟꯖꯔꯤꯕꯅꯤ꯫ ꯊꯥꯗꯣꯛꯑꯣ, ꯁꯦ, ꯊꯥꯗꯣꯛꯑꯣ꯫ ꯋꯥ ꯑꯃ ꯂꯣꯟꯅ ꯍꯥꯏꯒꯦ꯫ ꯑꯩ ꯂꯣꯟꯅ ꯍꯥꯏꯗ꯭ꯔꯕꯁꯨ ꯐꯣꯡꯅ ꯍꯦꯛꯇ ꯍꯥꯏꯌꯨꯅꯦ꯫ ꯏꯕꯥꯅꯤꯅ ꯄꯥꯏꯔꯤꯁꯦ ꯁꯨꯂꯇꯤꯌꯥ ꯃꯟꯗꯣꯟꯗꯅꯤ, ꯈꯪꯉꯕ꯭ꯔꯣ? ꯑꯗꯨꯕꯨꯔꯣ? ꯑꯩ, ꯀꯔꯤꯅꯣ ꯂꯥꯎꯅ ꯍꯦꯛꯇ ꯍꯥꯏꯌꯨ ꯍꯥꯏꯔꯒ? ꯅꯍꯥꯛꯀꯤ ꯅꯨꯡꯁꯤ ꯈꯨꯗꯣꯜ ꯈꯨꯖꯤꯈꯥꯗ ꯃꯃꯤ ꯇꯝꯈꯤꯕ ꯊꯥꯕꯨꯡ ꯑꯅꯤ ꯐꯥꯔꯛꯂꯦ꯫ ꯊꯥꯕꯨꯡ ꯑꯅꯤ? ꯌꯥꯝꯅ ꯅꯨꯡꯉꯥꯏꯔꯦ꯫ ꯂꯪꯀꯥꯗꯗꯤ ꯏꯆꯥꯒꯤ ꯁ꯭ꯋꯁꯇꯤ ꯁꯣꯟꯅꯅꯕ ꯕ꯭ꯔꯥꯍꯃꯟ ꯊꯤꯕ ꯋꯥꯒꯅꯤ꯫ ꯑꯗꯨꯅ ꯑꯋꯥꯡꯂꯣꯝꯗ ꯕꯗꯔꯤꯀꯥ ꯑꯥꯁ꯭ꯔꯝꯂꯣꯝꯗ ꯆꯠꯂꯁꯤ꯫ ꯑꯉꯥꯡ ꯅꯤꯄꯥ ꯑꯣꯏꯔꯗꯤ ꯐꯈ꯭ꯔꯅꯤꯗ꯫ ꯅꯨꯄꯤ ꯑꯣꯏꯔꯛꯄꯅ ꯍꯦꯟꯅ ꯐꯒꯅꯤ꯫ ꯀꯔꯤꯒꯤ? ꯄ꯭ꯔꯤꯊꯤ ꯄꯨꯝꯕꯒꯤ ꯃꯕꯨꯡꯉꯣꯗ ꯏꯆꯥ ꯅꯤꯉꯣꯟꯗꯣ ꯊꯥꯖꯗꯧꯔꯤꯕ꯫ ꯅꯨꯡꯉꯥꯏꯔꯦꯍꯦ, ꯕꯩꯁꯅꯕꯤ ꯅꯪꯅ꯫ ꯕꯩꯁꯅꯕꯤ ꯍꯥꯏꯔꯛꯀꯅꯨ ꯍꯥꯏꯔꯃꯛꯇꯗ꯫ ꯄ꯭ꯔꯤꯊꯤꯕꯤꯒꯤ ꯅꯤꯡꯊꯧꯔꯦꯟꯒꯤ ꯃꯅꯦꯝ ꯏꯕꯦꯝꯃ ꯈꯨꯔꯨꯝꯖꯔꯤꯌꯦ꯫ ꯀꯔꯤ ꯀꯥꯟꯅꯅꯕ ꯉꯥꯎꯁꯤꯟꯅꯕꯤꯔꯤꯅꯣ ꯑꯩꯉꯣꯟꯗ ꯈꯨꯔꯨꯝꯖꯔꯤꯒ ꯍꯥꯏꯗꯅ? ꯅꯪꯅ ꯆꯥꯎꯊꯣꯛꯄ ꯄꯥꯝꯖꯕꯒ ꯄ꯭ꯔꯤꯊꯤꯕꯤꯒꯤ ꯅꯤꯡꯊꯧꯔꯦꯜꯒꯤ ꯃꯅꯦꯝꯒ ꯑꯣꯏꯕ ꯇꯥꯔꯕꯗꯤ ꯄ꯭ꯔꯤꯊꯤꯕꯤ ꯄꯨꯝꯕꯅ ꯃꯅꯦꯝ ꯏꯕꯦꯝꯃ ꯈꯨꯔꯨꯝꯖꯔꯤ ꯍꯥꯏꯔꯣꯏꯗ꯭ꯔꯅꯦ, ꯕꯩꯁꯅꯕꯤ? ꯕꯩꯁꯅꯕꯤ ꯍꯥꯏꯔꯛꯀꯅꯨ ꯍꯥꯏꯔꯃꯛꯇꯗ꯫ ꯀꯥꯎꯏꯍꯦ, ꯀꯥꯎꯏꯍꯦ꯫ ꯑꯗꯨꯕꯨꯅꯦ, ꯑꯥꯗ ꯌꯣꯟꯊꯣꯛꯈꯤꯕꯗꯤ ꯈꯔꯗꯤ ꯋꯥꯅꯤꯀꯣ꯫ ꯀꯔꯤꯒꯤ ꯋꯥꯗꯧꯔꯤꯕ? ꯀꯔꯤꯒꯤ ꯍꯥꯏꯕꯨ, ꯃꯃꯥꯗꯨ ꯑꯥꯗꯨ ꯅꯤꯡꯉꯣꯜꯅꯤ, ꯑꯗꯥꯅ ꯄꯣꯛꯄꯅꯤ ꯍꯥꯏꯅꯔꯛꯀꯅꯤ꯫ ꯅꯨꯄꯤꯒꯤꯕꯨ ꯌꯨꯝꯅꯥꯛ ꯁꯥꯒꯩ ꯂꯩꯕ꯭ꯔꯣ? ꯆꯟꯗ꯭ꯔ ꯕꯪꯁꯒꯤ ꯅꯤꯡꯉꯣꯜꯅꯤ, ꯄꯥꯟꯗꯣꯞꯀꯤ ꯚꯤꯝꯁꯦꯟꯒꯤ ꯃꯆꯥ ꯏꯕꯦꯝꯃꯅꯤ꯫ ꯐꯔꯦ, ꯐꯔꯦ, ꯌꯥꯔꯦ, ꯌꯥꯔꯦ꯫ ꯑꯩ ꯉꯥꯏꯈꯣ, ꯕꯩꯁꯅꯕꯤ, ꯀꯔꯤ ꯆꯤꯡꯅꯣ? ꯐꯖꯈ꯭ꯔꯦꯗ꯫ ꯑꯁꯤ ꯐꯥꯎꯕ ꯈꯪꯗꯕ ꯂꯝ ꯑꯃꯠꯇ ꯆꯠꯂꯛꯇ꯭ꯔꯥ? ꯑꯦꯔꯥ, ꯑꯗꯨꯒꯤ ꯋꯥꯗꯤ ꯏꯆꯤꯜ ꯏꯅꯥꯎ ꯃꯉꯥꯃꯛ ꯁꯞꯇ ꯁꯤꯡꯒ ꯆꯤꯡꯊꯛꯇ ꯄꯣꯛꯄꯅꯤ꯫ ꯕꯗ꯭ꯔꯤꯀꯥ ꯑꯥꯁ꯭ꯔꯝ ꯃꯅꯥꯛꯅꯤ꯫ ꯃꯨꯅꯤꯒꯤ ꯑꯥꯁ꯭ꯔꯝꯅ ꯊꯟꯅ ꯂꯩꯕꯅꯤ꯫ ꯑꯩꯍꯥꯛ ꯅꯤꯡꯁꯤꯡꯂꯤ꯫ ꯃꯐꯝ ꯑꯗꯨꯗ ꯑꯩꯈꯣꯏ ꯑꯅꯤ ꯌꯧꯔꯨꯁꯤ ꯍꯥꯏꯕ꯭ꯔꯣ? ꯑꯗꯨꯗꯤ ꯍꯤꯃꯥꯂꯣꯏ ꯆꯤꯡꯖꯥꯎ ꯌꯧꯔꯒꯦ꯫ ꯑꯉꯥꯡꯒꯤ ꯁ꯭ꯋꯁꯇꯤ ꯁꯣꯟꯅꯕ ꯕ꯭ꯔꯥꯍꯃꯟꯒꯤ ꯑꯥꯁ꯭ꯔꯝ ꯃꯅꯥꯛꯇ ꯌꯧꯔꯒꯦ꯫ ꯐꯔꯦ, ꯐꯔꯦ, ꯕꯩꯁꯅꯕꯤ꯫ ꯏꯍꯦ, ꯍꯦꯛ ꯀꯥꯎꯏꯅꯦ꯫ ꯕꯩꯁꯅꯕꯤ ꯀꯥꯏꯅ꯫ ꯎꯕꯤꯔꯕ꯭ꯔꯥ? ꯃꯐꯝ ꯑꯁꯦ ꯎ ꯋꯥ ꯍꯧꯗꯕ ꯑꯣꯟꯊꯣꯛꯅ ꯈꯨꯗꯣꯡ ꯊꯤꯕ ꯃꯐꯝ꯫ ꯏꯁꯤꯡ ꯐꯪꯗꯕ ꯃꯔꯨ ꯀꯣꯛꯄ ꯆꯤꯡ ꯑꯁꯦ ꯃꯊꯛ 200 ꯆꯥꯎꯕ ꯆꯤꯡ꯫ ꯃꯊꯪ ꯑꯁꯦ ꯑꯃꯨꯛ ꯌꯦꯡꯕꯤꯌꯨꯅꯦ꯫ ꯆꯤꯡ ꯑꯁꯤꯒꯤ ꯑꯋꯥꯡꯗ ꯂꯩꯔꯦ꯫ ꯎꯕꯤꯔꯕ꯭ꯔꯥ? ꯃꯤꯊꯛ 1000 ꯆꯥꯎꯕ ꯆꯤꯡꯗꯣꯜ 1000 ꯂꯣꯡꯕ, ꯃꯥꯏꯀꯩ 10 ꯄꯨꯡꯉꯥꯟ ꯉꯥꯟꯕ ꯀꯩꯂꯥꯁ ꯄꯔꯕ ꯌꯧꯔꯦ꯫ ꯌꯦꯡꯕꯤꯌꯨ, ꯅꯤꯡꯊꯤꯖꯔꯕ ꯐꯨꯔꯥ ꯃꯟꯗꯤꯔ ꯀꯌꯥꯅ ꯂꯩꯇꯦꯡꯕ ꯍꯔ ꯄꯥꯔꯕꯇꯤꯅ ꯃꯇꯝ ꯄꯨꯝꯅꯃꯛꯀꯤ ꯂꯩꯐꯝꯅꯤ꯫ ꯍꯔ ꯄꯥꯔꯕꯇꯤꯒꯤ ꯃꯅꯥꯛꯇ ꯃꯇꯝ ꯈꯔ ꯑꯩꯈꯣꯏ ꯑꯅꯤ ꯂꯩꯔꯨꯁꯤ ꯍꯥꯏꯕ꯭ꯔꯣ? ꯑꯦ, ꯅꯨꯄꯥꯅꯕꯨ ꯑꯃꯃꯨꯛ ꯍꯥꯏ, ꯑꯃꯃꯨꯛ ꯍꯥꯏ꯫ ꯅꯨꯄꯤꯒ ꯑꯣꯏꯔꯝꯂꯕꯗꯤ? ꯅꯨꯄꯤ ꯑꯣꯏꯔꯒ ꯀꯔꯤ ꯇꯧꯗꯧꯔꯤꯕ? ꯃꯔꯤ ꯃꯉꯥꯗꯤ ꯁꯣꯏꯔꯣꯏ꯫ ꯌꯥ꯫ ꯕꯗꯥꯔꯤꯀꯥ ꯑꯥꯁ꯭ꯔꯝ ꯌꯧꯖꯔꯒꯦ꯫ ꯑꯩ ꯀꯩꯂꯥꯁ ꯄꯔꯕꯣꯠꯀꯤ ꯐꯖꯕ ꯑꯁꯤꯗ ꯃꯇꯝ ꯈꯔ ꯂꯩꯁꯤꯔꯥ ꯍꯥꯏꯕꯅꯤꯗ ꯑꯩ ꯍꯥꯏꯕꯗꯤ꯫ ꯑꯗꯨꯅꯕꯨ ꯑꯩꯁꯨ ꯃꯔꯤ ꯃꯉꯥꯗꯤ ꯁꯣꯏꯔꯣꯏ ꯍꯥꯏꯖꯕꯅꯤ꯫ ꯌꯥꯔꯦ, ꯌꯥꯔꯦ, ꯋꯥ ꯉꯥꯡꯅꯕꯁꯤ ꯑꯩꯅ ꯃꯍꯦꯜꯂꯦ ꯈꯟꯕꯅꯤ, ꯅꯪꯅ ꯍꯦꯜꯂꯦ꯫ ꯍꯩ, ꯁꯩꯇ ꯕꯩꯁꯅꯕꯤ꯫ ꯏꯍꯦꯗ ꯀꯥꯎꯕ꯫ ꯌꯦꯡꯕꯤꯌꯨ, ꯑꯜꯀꯥꯄꯨꯔꯤ ꯂꯩꯔꯦ꯫ ꯎꯕꯤꯔꯕ꯭ꯔꯥ? ꯁꯪꯁꯥꯔꯒꯤ ꯐꯖꯕ ꯄꯨꯝꯕꯅ ꯇꯤꯜꯂꯕ ꯂꯪꯒꯤ ꯃꯄꯨ ꯀꯨꯕꯦꯔꯒꯤ ꯀꯣꯅꯨꯡꯅꯤ꯫ ꯀꯨꯕꯦꯔꯒꯤ ꯀꯣꯅꯨꯡ? ꯆꯦꯜꯂꯤꯕ ꯇꯨꯔꯦꯜ ꯑꯁꯦ ꯎꯕꯤꯔꯕ꯭ꯔꯥ? ꯍꯣꯏꯅꯦ꯫ ꯃꯃꯤꯡꯅ ꯕꯤꯃꯂꯥ ꯅꯗꯤ ꯀꯧꯏ꯫ ꯕꯤꯃꯂꯥ ꯅꯗꯤ꯫ ꯇꯨꯔꯦꯜ ꯑꯁꯤꯒꯤ ꯏꯁꯤꯡ ꯑꯉꯥꯡꯕ ꯔꯠꯅ ꯃꯥꯜꯂꯤ꯫ ꯇꯨꯔꯦꯜ ꯑꯁꯤꯒꯤ ꯇꯣꯔꯕꯥꯟ ꯑꯅꯤꯗ ꯃꯅꯝ ꯅꯨꯡꯁꯤꯔꯕ ꯆꯟꯗꯟ ꯄꯥꯝꯕꯤ ꯉꯥꯛꯇꯅꯦ ꯍꯧꯔꯤꯕꯁꯦ꯫ ꯍꯣꯏꯅꯦ꯫ ꯃꯐꯝ ꯑꯁꯤꯗꯅꯤ ꯂꯥꯏ ꯐꯥꯎꯕꯅ ꯐꯪꯉꯝꯗ꯭ꯔꯕ ꯁꯅꯥꯒꯤ ꯂꯩꯍꯥꯎ ꯁꯥꯠꯂꯤ꯫ ꯍꯥ? ꯀꯗꯥꯏ? ꯑꯃꯨꯛꯇ ꯌꯦꯡꯒꯦꯅꯦ꯫ ꯀꯗꯥꯏꯗꯅꯣ ꯍꯦ ꯁꯅꯥꯒꯤ ꯂꯩꯍꯥꯎ ꯁꯥꯠꯂꯤꯕꯗꯨꯕꯣ? ꯎꯕꯤꯔꯕ꯭ꯔꯥ? ꯁꯥꯠꯂꯤꯕ ꯁꯅꯥꯒꯤ ꯂꯩꯍꯥꯎ ꯃꯌꯥꯝꯁꯦ꯫ ꯎꯔꯦ, ꯎꯔꯦ꯫ ꯑꯔꯖꯨꯟꯅ ꯗꯦꯕ ꯖꯣꯒꯦꯁꯣꯔ ꯃꯍꯥꯗꯦꯕꯗ ꯀꯠꯅꯅꯕ ꯏꯃꯥꯗ ꯄꯤꯈꯤꯕꯗꯨ ꯁꯤꯗꯒꯤ ꯍꯦꯛ ꯂꯩꯕ ꯋꯥ ꯑꯣꯏꯔꯦ꯫ ꯃꯍꯥꯛꯀꯤ ꯕꯤꯗ꯭ꯌꯥꯒꯤ ꯃꯇꯤꯛ ꯆꯥꯕ ꯃꯃꯜ ꯏꯃꯥꯅ ꯃꯉꯣꯟꯗ "ꯅꯪꯗꯤ ꯏꯃꯥꯒꯤ ꯂꯃꯟ ꯇꯣꯟꯗ꯭ꯔꯦ" ꯍꯥꯏꯅ ꯕꯣꯔ ꯄꯤꯈꯤꯕꯗꯨ꯫ ꯑꯣ, ꯙꯅꯟꯖꯣꯏ, ꯅꯪꯕꯨ ꯏꯅꯥꯎ ꯑꯣꯏꯅ ꯐꯪꯖꯕ ꯑꯩꯁꯦ ꯀꯌꯥꯗ ꯂꯥꯏꯕꯛ ꯐꯈ꯭ꯔꯕ꯫ ꯍꯧꯖꯤꯛꯄꯨ ꯁꯅꯥꯒꯤ ꯂꯩꯍꯥꯎ ꯆꯤꯟꯒꯦ ꯍꯥꯏꯕꯤꯔꯤꯕ꯭ꯔꯣ? ꯆꯤꯟꯒꯦ ꯍꯥꯏꯕ ꯅꯠꯇꯦꯗ꯫ ꯑꯁꯣꯝꯒꯤ ꯑꯁꯨꯛꯄ ꯕꯣꯟ ꯑꯁꯤꯅ ꯀꯔꯤ ꯕꯣꯟꯅꯣꯅꯦꯍꯦ, ꯕꯩꯁꯅꯕꯤ? ꯏꯍꯦ, ꯀꯥꯎꯏꯅꯦꯍꯦ꯫ ꯀꯥꯎꯔꯤꯅꯤꯍꯦ꯫ ꯌꯦꯡꯕꯤꯌꯨ, ꯃꯥꯡꯗꯒꯤ ꯕꯣꯟ ꯑꯁꯦ ꯖꯝꯕꯨ ꯕ꯭ꯔꯤꯈ ꯉꯥꯛꯇꯒꯤ ꯕꯣꯟꯅꯦ꯫ ꯖꯝꯕꯨꯗꯤꯞ ꯀꯧꯕꯅꯦ꯫ ꯖꯝꯕꯨꯗꯤꯞ꯫ ꯄꯨꯝꯅꯃꯛꯇꯒꯤ ꯃꯁꯤꯅ ꯈ꯭ꯋꯥꯏꯗꯒꯤ ꯑꯊꯣꯏꯕꯅꯤ꯫ ꯖꯝꯕꯨ ꯕ꯭ꯔꯤꯈ ꯃꯈꯣꯡꯗ ꯗꯦꯕꯇꯥꯁꯤꯡꯅ ꯅꯨꯃꯤꯠ ꯈꯨꯗꯤꯡꯒꯤ ꯁꯥꯟꯅꯩ꯫ ꯎ ꯑꯁꯤꯒꯤ ꯃꯁꯥ ꯃꯔꯤ ꯄꯥꯜꯂꯦ꯫ ꯌꯨꯊꯛ ꯂꯈꯥ ꯑꯃꯒꯤ ꯂꯝ ꯀꯣꯜꯂꯦ꯫ ꯑꯗꯨꯒ ꯁꯣꯝꯗ ꯑꯃꯨꯛ ꯌꯦꯡꯕꯤꯌꯨꯅꯦ꯫ ꯍꯦꯃꯒꯤꯔꯤ ꯀꯧꯕ ꯆꯤꯡꯅꯦ꯫ ꯍꯦꯃꯒꯤꯔꯤ꯫ ꯆꯤꯡ ꯈꯨꯗꯤꯡꯃꯛꯇꯒꯤ ꯈ꯭ꯋꯥꯏꯗꯒꯤ ꯋꯥꯡꯕ ꯆꯤꯡꯅꯤ꯫ ꯁꯣꯝꯗ ꯂꯩꯔꯤꯕ ꯕꯣꯟ ꯑꯁꯤꯅ ꯆꯩꯇ꯭ꯔꯔꯊ ꯀꯧꯕ ꯕꯣꯟꯅꯦ꯫ ꯆꯩꯇ꯭ꯔꯔꯊ ꯕꯣꯟ꯫ ꯒꯟꯙꯔꯕ, ꯑꯞꯁꯔꯥ, ꯃꯐꯝ ꯑꯁꯤꯗ ꯁꯥꯟꯅꯐꯝꯅꯦ꯫ ꯃꯐꯝ ꯑꯁꯤ ꯂꯥꯟꯅ ꯄꯥꯏꯖꯔꯒꯦ꯫ ꯑꯩ ꯇꯞꯅ ꯄꯥꯏꯌꯨꯀꯣ꯫ ꯇꯞꯅ ꯄꯥꯏꯌꯨꯅꯦꯍꯦ, ꯕꯩꯁꯅꯕꯤ ꯅꯪꯕꯣ꯫ ꯌꯦꯡꯕꯤꯌꯨ, ꯍꯤꯃꯥꯂꯣꯏ ꯆꯤꯡꯖꯥꯎꯒꯤ ꯆꯤꯡꯁꯥ, ꯒꯟꯙꯃꯥꯗꯣꯟ ꯏꯟꯗ꯭ꯔꯗꯨꯝꯅ ꯁꯔꯣꯕꯣꯔ, ꯃꯐꯝ ꯑꯁꯤꯅꯦ ꯕꯗꯔꯤꯀꯥꯁ꯭ꯔꯝ꯫ ꯕꯗꯔꯤꯀꯥꯁ꯭ꯔꯝ, ꯆꯨꯝꯃꯤ꯫ ꯑꯗꯣꯝꯅ ꯄꯣꯛꯄꯤꯈꯤꯕ ꯁꯇꯁ꯭ꯔꯤꯡꯒ ꯃꯊꯪ ꯃꯊꯪ ꯂꯩꯔꯦ꯫ ꯑꯅꯤꯒꯤ ꯃꯌꯥꯏꯗ ꯊꯥꯖꯔꯒꯦ, ꯃꯐꯝ ꯈꯨꯗꯤꯡ ꯆꯠꯄ ꯌꯥꯅꯕ ꯑꯉꯥꯡ ꯃꯄꯥ꯫ ꯌꯥꯔꯦ, ꯌꯥꯔꯦ, ꯊꯥꯔꯣ, ꯊꯥꯔꯣ꯫ ꯕꯩꯁꯅꯕꯤ, ꯊꯥꯔꯣꯅꯦꯍꯦ꯫ ꯕꯩꯁꯅꯕꯤ ꯍꯥꯏꯔꯛꯀꯅꯨ ꯍꯥꯏꯔꯃꯛꯇꯗ꯫ ꯍꯦꯛꯇ ꯀꯥꯎꯕ ꯕꯩꯁꯅꯕꯤ꯫ ꯍꯩꯃꯥ꯫ ꯍꯦꯛꯇ ꯀꯥꯎꯏꯅꯦ ꯑꯩ꯫ ꯍꯩꯃꯥ꯫ ꯂꯩꯕ ꯅꯨꯡꯉꯥꯏꯔꯦ꯫ ꯐꯖ ꯐꯖꯗꯕ ꯃꯇꯝ ꯈꯔ ꯂꯩꯕ ꯌꯥꯔꯒ ꯂꯣꯏꯔꯦꯗ꯫ ꯅꯍꯥꯛꯁꯤꯃꯗꯤ ꯈꯪꯉꯨ ꯕꯩꯁꯅꯕꯤ, ꯈꯨꯗꯛꯇ ꯊꯕꯛ ꯑꯃ ꯍꯦꯛꯇ ꯂꯣꯏꯕ ꯉꯝꯕꯁꯦ ꯑꯩꯉꯣꯟꯗꯒꯤ ꯍꯦꯟꯕ ꯂꯩꯇꯕꯅꯤ꯫ ꯇꯉꯥꯏ ꯐꯗ꯭ꯔꯗꯤ ꯁꯤꯁꯨ ꯆꯍꯤ ꯑꯃ ꯍꯦꯟꯅ ꯂꯩꯕ ꯌꯥꯔꯅꯤ꯫ ꯅꯣꯡ ꯅꯣꯡꯃꯒꯤ ꯈꯔ ꯈꯔ ꯁꯨꯝ ꯁꯦꯝꯖꯤꯜꯂꯒ ꯂꯣꯏꯔꯦ ꯀꯩꯅꯣ꯫ ꯉꯥꯏꯍꯥꯛꯇ ꯄꯣꯊꯥꯕꯤꯌꯣ, ꯋꯥꯔꯅꯤ꯫ ꯑꯩꯍꯥꯛ ꯆꯥꯅ ꯊꯛꯅꯕ ꯄꯨꯝꯅꯃꯛ ꯃꯤꯠꯅ ꯀꯨꯞꯄꯗ ꯊꯧꯔꯥꯡ ꯇꯧꯖꯔꯨꯈꯤꯒꯦ꯫ ꯌꯨꯝ ꯄꯥꯟꯕ ꯇꯥꯔꯕꯗꯤ ꯍꯤꯡꯆꯥꯕꯤ ꯅꯤꯉꯣꯜ ꯂꯧꯕꯅ ꯈ꯭ꯋꯥꯏꯗꯒꯤ ꯍꯦꯟꯅ ꯐꯩ꯫ ꯆꯥꯒꯦ ꯊꯛꯀꯦ ꯃꯤꯠꯅ ꯀꯨꯞꯄꯗ ꯄꯤꯖꯕ ꯉꯝꯕ, ꯌꯧꯒꯦ ꯍꯥꯏꯕ ꯃꯐꯝꯗ ꯈꯨꯗꯛꯇ ꯌꯧꯕ ꯉꯝꯕ, ꯑꯃꯨꯛꯇ ꯎꯗ꯭ꯔꯤꯕ ꯃꯐꯝ ꯀꯌꯥ ꯃꯍꯥꯛꯀꯤ ꯃꯄꯥꯟ ꯑꯩꯍꯥꯛ ꯎꯕ ꯐꯪꯂꯦ꯫ ꯃꯇꯝ ꯈꯔ ꯕꯗꯔꯤꯀꯥ ꯑꯥꯁ꯭ꯔꯝ ꯃꯅꯥꯛ ꯒꯪꯒꯥ ꯃꯄꯥꯜ ꯑꯁꯤꯗ ꯂꯩꯔꯒ ꯏꯃꯥ ꯏꯌꯥꯝꯕ ꯏꯅꯥꯎꯁꯤꯡꯒꯤ ꯃꯅꯥꯛꯇ ꯑꯃꯨꯛ ꯌꯧꯔꯒꯦ꯫ ꯀꯔꯝꯕ ꯃꯐꯝꯅ ꯅꯨꯡꯉꯥꯏꯒꯗꯕ ꯍꯥꯏꯕꯗꯨ ꯑꯩꯅ ꯎꯔꯤꯕ ꯃꯌꯥꯝ ꯑꯁꯤꯗꯒꯤ ꯑꯄꯥꯝꯕ ꯈꯨꯗꯣꯡ ꯆꯥꯒꯗꯕ ꯑꯃ ꯗꯗꯥ ꯖꯨꯕꯔꯥꯖꯅ ꯈꯟꯖꯔꯁꯅꯨ꯫ ꯆꯥꯅ ꯊꯛꯅꯕ ꯎꯍꯩ ꯃꯈꯜ ꯀꯌꯥ, ꯊꯣꯡ ꯊꯥꯛꯅꯕ ꯆꯦꯡ ꯍꯋꯥꯏ, ꯀꯣꯜ ꯂꯤꯛ, ꯐꯤꯔꯣꯜ ꯄꯨꯝꯅꯃꯛ ꯁꯨꯅ ꯄꯨꯖꯔꯛꯂꯦ꯫ ꯑꯩꯍꯥꯛ ꯒꯪꯒꯥꯗ ꯁ꯭ꯅꯥꯟ ꯇꯧꯖꯔꯒ ꯆꯥꯛ ꯏꯟꯁꯥꯡ ꯊꯣꯡꯅꯕ ꯍꯣꯠꯅꯖꯔꯨꯈꯤꯒꯦ꯫ ꯐꯩ, ꯐꯩ꯫ ꯉꯁꯤꯗꯤ ꯑꯩꯒꯤ ꯍꯛꯆꯥꯡ ꯑꯁꯦ ꯀꯔꯤꯅꯣ ꯑꯃ ꯏꯔꯨꯝ ꯂꯨꯝꯕꯒꯨꯝ꯫ ꯑꯩ, ꯉꯥꯏꯈꯣ, ꯅꯪꯕꯨ ꯊꯥ ꯀꯌꯥꯗꯤ ꯍꯥꯏꯔꯦ ꯍꯥꯏ? ꯑꯩꯈꯣꯏꯅ ꯁꯤꯗ ꯂꯩꯔꯤꯕꯁꯤ ꯐꯅ ꯀꯨꯏꯔꯦꯅꯦ, ꯕꯩꯁꯅꯕꯤ꯫ ꯃꯇꯝ ꯁꯨꯔꯕꯅꯤ꯫ ꯉꯁꯤ ꯍꯌꯦꯡ ꯊꯣꯛꯄ ꯌꯥꯔꯕ꯫ ꯃꯪꯗꯁꯨ ꯏꯆꯥ ꯅꯤꯉꯣꯜ ꯑꯃ ꯐꯪꯂꯦ ꯍꯥꯏꯗꯨꯅ ꯀꯌꯥꯗ ꯍꯔꯥꯎꯖꯔꯝꯕ꯫ ꯅꯤꯉꯣꯜ ꯌꯥꯗꯦ, ꯄꯤꯕꯥ, ꯄꯤꯕꯥ꯫ ꯌꯦꯛꯅꯕꯒꯤ ꯃꯆꯤꯟ ꯃꯅꯥꯎ 100ꯅꯤ꯫ ꯑꯗꯨꯅ ꯄꯣꯛꯂꯕꯗꯤ ꯅꯤꯄꯥ ꯁꯣꯏꯗꯅ ꯄꯣꯛꯀꯗꯕꯅꯤ꯫ ꯂꯥꯟꯖꯥꯎ ꯑꯃꯗꯤ ꯊꯣꯛꯂꯅꯤ ꯍꯥꯏꯕꯁꯦ ꯑꯩꯍꯥꯛ ꯊꯥꯖꯩ꯫ ꯃꯊꯟꯇꯅ ꯂꯥꯟꯐꯝ ꯑꯃ ꯂꯥꯏꯅ ꯉꯝꯒꯗꯕ ꯏꯆꯥ ꯅꯤꯄꯥ ꯄꯥꯝꯃꯤꯅꯦ, ꯕꯩꯁꯅꯕꯤ꯫ ꯑꯩꯍꯥꯛ ꯂꯩꯐꯝ ꯈꯪꯗꯦ꯫ ꯍꯛꯆꯥꯡ ꯑꯁꯦ ꯍꯥꯏꯐꯝ ꯈꯪꯗꯦ꯫ ꯍꯥ? ꯍꯧꯖꯤꯛꯃꯛ ꯍꯧꯖꯤꯛ? ꯊꯣꯛꯀꯗꯕ ꯃꯥꯜꯂꯦ꯫ ꯑꯗꯨꯗꯤ ꯑꯩꯍꯥꯛ ꯑꯥꯁ꯭ꯔꯝꯗ ꯆꯠꯂꯒꯦ꯫ ꯃꯨꯅꯤ ꯄꯠꯅꯤꯁꯤꯡ ꯀꯧꯔꯛꯂꯒꯦ꯫ ꯅꯍꯥꯛ ꯅꯇꯣꯝꯇ ꯂꯩꯔꯝꯕ ꯉꯝꯒꯗ꯭ꯔꯥ? ꯌꯥꯝ ꯊꯨꯅ ꯂꯥꯛꯀꯅꯤ꯫ ꯁ꯭ꯔꯤ ꯀ꯭ꯔꯤꯁꯅꯒꯤ ꯀ꯭ꯔꯤꯄꯥꯅ ꯅꯍꯥꯛ ꯈꯨꯗꯣꯡꯊꯤꯕ ꯑꯃꯠꯇ ꯊꯣꯛꯇꯕ ꯑꯣꯏꯁꯅꯨꯀꯣ꯫ ꯏꯕꯨꯡꯉꯣ, ꯑꯩꯒꯤꯗꯃꯛꯇ ꯅꯨꯡꯁꯥ ꯊꯤꯕꯤꯒꯅꯨ꯫ ꯍꯥ? ꯀꯅꯥ ꯑꯃꯠꯇ ꯀꯧꯕꯤꯔꯨꯒꯅꯨ꯫ ꯀꯔꯤꯅꯣꯅꯦ ꯍꯥꯏꯔꯤꯕꯁꯤꯕꯣ? ꯀꯧꯔꯨꯕꯒꯤ ꯀꯥꯟꯅꯕ ꯂꯩꯇꯦ꯫ ꯑꯩꯈꯣꯏꯒꯤ ꯖꯥꯇꯤꯒꯤ ꯅꯨꯄꯤꯁꯤꯡꯗꯤ ꯑꯉꯥꯡ ꯎꯅꯕ ꯃꯇꯝꯗ ꯀꯅꯥ ꯆꯪꯅꯗꯦ꯫ ꯀꯅꯥ ꯆꯪꯅꯗꯕ? ꯀꯔꯤꯒꯨꯝꯕ ꯐꯠꯇ ꯅꯨꯡꯗ ꯁꯤꯕ ꯅꯥꯕ ꯊꯣꯛꯂꯕ ꯅꯨꯄꯤꯗꯣ ꯄꯥꯞ ꯆꯦꯟꯕ ꯅꯨꯄꯤꯅꯦ ꯍꯥꯏꯅ ꯂꯧꯅꯩ꯫ ꯑꯩꯈꯣꯏꯒꯤ ꯖꯥꯇꯤꯒꯤ ꯆꯠꯅꯕꯤ ꯃꯑꯣꯡꯗ ꯏꯆꯥ ꯎꯅꯕ ꯄꯥꯝꯖꯩ꯫ ꯏꯕꯨꯡꯉꯣꯒꯤ ꯃꯐꯝꯗ ꯅꯅꯥꯏ ꯅꯨꯄꯤꯒꯤ ꯄꯨꯛꯅꯤꯡ ꯍꯛꯆꯥꯡ ꯀꯌꯥꯃꯨꯛ ꯁꯦꯡꯖꯕ ꯍꯥꯏꯕꯗꯣ ꯆꯥꯡ ꯌꯦꯡꯕꯤꯔꯣ꯫ ꯃꯤ ꯂꯩꯇꯕꯁꯤꯗ ꯅꯈꯣꯏ ꯖꯥꯇꯤꯒꯤ ꯆꯠꯅꯕꯤ ꯑꯗꯨꯅ ꯍꯦꯟꯅ ꯐꯔꯦ꯫ ꯑꯥꯁ꯭ꯔꯝꯗꯒꯤ ꯃꯨꯅꯤ ꯄꯠꯅꯤ ꯃꯌꯥꯝ ꯀꯧꯔꯨꯔꯕꯁꯨ ꯌꯥꯔꯦꯀꯣ꯫ ꯑꯩ ꯅꯊꯧꯅꯥ ꯂꯩꯌꯨ, ꯈꯥꯡꯕ ꯀꯜꯂꯨ꯫ ꯏꯃꯥ, ꯑꯩꯒꯤ ꯈꯣꯏꯔꯤ ꯀꯛꯄꯤꯔꯣ꯫ ꯒꯔꯚ ꯁ꯭ꯅꯥꯟ ꯇꯧꯖꯔꯨꯔꯒꯦ, ꯏꯃꯥ꯫ ꯏꯃꯥꯅ ꯍꯧꯅꯕꯤ ꯃꯇꯨꯡ ꯏꯟꯅ ꯒꯔꯚꯙꯥꯔꯤ ꯀꯛꯂꯒꯦ꯫ ꯁ꯭ꯅꯥꯟ ꯇꯧꯔꯨꯔꯒ ꯅꯄꯥꯕꯨꯡ ꯈꯨꯔꯨꯝꯃꯨ, ꯏꯕꯨꯡꯉꯣ꯫ ꯍꯩ, ꯄꯥꯜꯂꯣ ꯍꯩ꯫ ꯍꯦꯛ ꯄꯣꯛꯄꯒ ꯄꯥꯈꯪ ꯐꯥꯕ꯫ ꯑꯩꯈꯣꯏꯗꯤ ꯆꯥꯎꯅꯅꯕ ꯌꯣꯛꯂꯛꯄꯗ ꯏꯃꯥꯅ ꯀꯌꯥꯗ ꯋꯥꯔꯛꯈ꯭ꯔꯕ꯫ ꯏꯄꯥꯒꯤ ꯕꯥꯄꯨ, ꯁ꯭ꯅꯥꯟ ꯇꯧꯔꯨꯔꯣ꯫ ꯏꯄꯥ ꯏꯕꯨꯡꯉꯣ, ꯅꯆꯥ ꯒꯔꯚ ꯁ꯭ꯅꯥꯟ ꯆꯠꯆꯔꯦ꯫ ꯄꯥꯜꯂꯣꯏ, ꯕꯂꯤꯍꯥꯔꯤ ꯕꯥꯄꯨ꯫ ꯏꯔꯝꯕꯤ, ꯅꯪꯒꯤ ꯁ꯭ꯅꯥꯟ ꯑꯁꯤꯕꯨ ꯀꯔꯝ ꯇꯧꯁꯤ ꯍꯥꯏꯕ? ꯑꯩꯁꯨ ꯏꯊꯟꯇ ꯉꯝꯖꯒꯅꯤ꯫ ꯁ꯭ꯋꯁꯇꯤ ꯄꯨꯖꯥ ꯑꯁꯤꯅ ꯀꯔꯝ ꯇꯧ ꯇꯥꯔꯤꯕ? ꯑꯥꯁ꯭ꯔꯝꯒꯤ ꯃꯨꯅꯤꯁꯤꯡ ꯇꯥꯟꯅꯔꯒ ꯍꯦꯛꯇ ꯍꯣꯠꯅꯔꯒꯦ꯫ ꯅꯆꯥꯅ ꯒꯔꯚ ꯁ꯭ꯅꯥꯟ ꯀꯥꯔꯛꯂꯒ ꯈꯟꯅꯕꯤꯔꯣ꯫ ꯀꯔꯤꯅꯣ ꯍꯧꯖꯤꯛꯄꯨ ꯄꯪꯁꯤꯜꯂꯛꯏꯁꯤꯕꯣ? ꯏꯃꯥ ꯏꯕꯦꯝꯃ, ꯏꯄꯥ ꯏꯕꯨꯡꯉꯣ, ꯅꯆꯥꯅ ꯈꯨꯔꯨꯝꯖꯔꯤ꯫ ꯀꯔꯤꯒꯤꯗꯃꯛꯇ ꯑꯩꯒꯤ ꯖꯟꯃ ꯄꯤꯇꯥꯒ ꯏꯃꯥꯒ ꯆꯤꯡꯈꯣꯡ ꯑꯁꯤꯗ, ꯎꯅꯥꯒꯤ ꯈꯥꯡꯄꯣꯛ ꯑꯁꯤꯗ ꯂꯦꯟꯕꯤꯕꯅꯣ? ꯅꯆꯥꯗ ꯑꯃꯨꯛꯇ ꯇꯥꯛꯄꯤꯌꯨ꯫ ꯏꯄꯥ ꯍꯥꯏꯒꯦ ꯃꯨꯟꯅ ꯇꯥꯎ꯫ ꯑꯩꯍꯥꯛ ꯆꯟꯗ꯭ꯔꯕꯪꯁꯅꯤ꯫ ꯕꯤꯖꯌ ꯍꯣꯁꯇꯤꯅꯥꯗ ꯄꯥꯜꯂꯝꯕ ꯄꯥꯟꯗꯨ ꯃꯍꯥꯔꯥꯖꯅ ꯄꯣꯛꯄꯅꯤ꯫ ꯌꯦꯛꯅꯕꯅ ꯌꯨꯝ ꯃꯩ ꯊꯥꯈꯤꯕꯗꯒꯤ ꯆꯦꯜꯂꯛꯄꯅꯤ꯫ ꯅꯍꯥꯛꯀꯤ ꯃꯥꯃ ꯍꯤꯔꯝꯕ ꯔꯥꯏꯈꯁꯒ ꯑꯩꯒ ꯂꯥꯟꯊꯦꯡꯅꯕꯗ ꯑꯩꯅ ꯍꯥꯠꯈꯤ꯫ ꯅꯃꯥꯅ ꯑꯩꯉꯣꯟꯗ ꯊꯋꯥꯏ ꯀꯠꯇꯨꯅ ꯂꯨꯍꯣꯡꯂꯦ꯫ ꯍꯧꯖꯤꯛ ꯏꯃꯥ, ꯏꯌꯥꯝꯕ, ꯏꯅꯥꯎꯁꯤꯡ ꯃꯨꯅꯤꯒꯤ ꯑꯥꯁ꯭ꯔꯝꯗ ꯂꯩꯍꯧꯔꯤ꯫ ꯃꯇꯝ ꯈꯔꯗꯤ ꯑꯩꯈꯣꯏ ꯕꯣꯟ ꯕꯣꯟꯗ ꯂꯦꯟꯕ ꯇꯥꯔꯤ꯫ ꯅꯨꯡꯉꯥꯏꯒꯗꯕ ꯃꯐꯝ ꯊꯤꯔꯨ ꯍꯥꯏꯗꯨꯅ ꯅꯕꯦꯟꯗꯧꯒ ꯅꯄꯜꯒꯒꯤ ꯌꯥꯊꯪꯅ ꯅꯃꯥꯒ ꯑꯩꯒ ꯂꯥꯛꯄꯅꯤ꯫ ꯁ꯭ꯔꯤ ꯀ꯭ꯔꯤꯁꯅꯒꯤ ꯊꯧꯖꯥꯜꯗꯒꯤ ꯕꯗꯔꯤꯀꯥ ꯑꯥꯁ꯭ꯔꯝ ꯃꯌꯥꯗ ꯅꯪꯕꯨ ꯐꯪꯖꯔꯦ꯫ ꯑꯩꯍꯥꯛ ꯕꯗꯔꯤꯀꯥ ꯑꯥꯁ꯭ꯔꯝ ꯌꯧꯔꯒꯦ꯫ ꯑꯩꯈꯣꯏ ꯄꯨꯝꯅꯃꯛꯀꯤ ꯒꯨꯔꯨ ꯕꯦꯗ ꯕ꯭ꯌꯥꯁ ꯎꯅꯔꯨꯒꯦ꯫ ꯖꯥꯠ ꯀꯔꯃ ꯄꯥꯡꯊꯣꯛꯅꯕ ꯅꯃꯥ ꯅꯆꯥ ꯂꯩꯔꯝꯃꯨꯀꯣ꯫ ꯀꯔꯤꯒꯤ ꯏꯄꯥ ꯏꯕꯨꯡꯉꯣ? ꯅꯆꯥ ꯅꯩꯅ ꯅꯩꯅ ꯑꯩꯒꯤ ꯖꯟꯃ ꯄꯤꯇꯥꯅ ꯂꯦꯡꯕꯤꯕ ꯆꯨꯝꯗꯦ꯫ ꯍꯥ? ꯅꯆꯥ ꯍꯦꯛꯇ ꯌꯧꯖꯔꯨꯒꯦ꯫ ꯃꯤꯠꯅ ꯀꯨꯞꯄꯗ ꯌꯧꯔꯛꯀꯅꯤ ꯏꯄꯥ꯫ ꯐꯔꯦ, ꯑꯗꯨꯗꯤ ꯑꯇꯣ, ꯏꯄꯥ ꯋꯥ ꯍꯥꯏꯒꯦ ꯃꯨꯟꯅ ꯇꯥꯎ꯫ ꯆꯠꯂꯨ, ꯕꯗꯔꯤꯀꯥ ꯑꯥꯁ꯭ꯔꯝꯗ ꯑꯩꯈꯣꯏꯒꯤ ꯁꯥꯒꯩꯒꯤꯗꯤ ꯃꯥꯅ ꯂꯣꯏꯅ ꯁꯤꯟꯕꯤꯕꯅꯤ꯫ ꯑꯁꯨꯝꯅ ꯍꯥꯏꯔꯨ, ꯁ꯭ꯋꯁꯇꯤꯁꯨ ꯁꯣꯟꯕꯤꯔꯒꯗꯕꯅꯤ, ꯀꯔꯤ ꯆꯪꯒꯗꯒꯦ ꯍꯥꯏꯕꯗꯨꯁꯨ ꯑꯃꯠꯇ ꯋꯥꯠꯇꯅ ꯂꯣꯏꯅꯕꯤꯔꯛꯎ꯫ 12ꯅꯤ ꯌꯨꯝꯁꯦꯡꯕꯗꯤ ꯀꯧꯁꯤꯛ ꯃꯨꯅꯤꯒꯤ ꯑꯥꯁ꯭ꯔꯝꯗ ꯑꯣꯏꯅ ꯂꯦꯡꯕꯤꯔꯛꯎ꯫ ꯀꯨꯊꯤꯁꯨ ꯏꯕꯤꯔꯛꯀꯗꯕꯅꯤ, ꯃꯤꯡꯁꯨ ꯌꯨꯝꯁꯦꯡꯕ ꯅꯨꯃꯤꯠꯇ ꯊꯣꯟꯕꯤꯔꯔꯒꯗꯕꯅꯤ꯫ ꯄꯥꯟꯗꯣꯞꯀꯤ ꯌꯥꯏꯃ ꯚꯤꯝꯁꯦꯟꯅ ꯈꯨꯔꯨꯝꯖꯔꯤ ꯍꯥꯏꯌꯨꯀꯣ, ꯄꯨꯇ꯭ꯔꯣ꯫ ꯐꯒꯅꯤ ꯏꯄꯥ ꯏꯕꯨꯡꯉꯣ꯫ ꯅꯆꯥ ꯌꯧꯖꯔꯦ, ꯁꯣꯏꯗꯅꯅꯕ ꯁꯤꯟꯖꯔꯒꯦ꯫ ꯅꯨꯡꯉꯥꯏꯅ ꯄꯣꯊꯥꯕꯤꯔꯝꯃꯨ ꯏꯄꯥ ꯏꯕꯨꯡꯉꯣ꯫ ꯏꯃꯥꯒꯤ ꯌꯨꯙꯤꯁꯊꯤꯔ꯫ ꯏꯃꯥ꯫ ꯉꯁꯤ ꯏꯃꯥꯒꯤ ꯃꯪꯗ ꯅꯅꯥꯎ ꯌꯥꯏꯃ ꯚꯤꯝ, ꯅꯅꯥꯎ ꯅꯨꯄꯤ ꯍꯤꯔꯝꯕꯤ ꯎꯔꯝꯃꯤ꯫ ꯃꯈꯣꯏꯅ ꯃꯐꯝ ꯑꯁꯤꯗꯒꯤ ꯆꯠꯈꯤꯕꯗꯣ ꯆꯍꯤ ꯐꯥꯔꯛꯂꯦ꯫ ꯀꯔꯤꯕꯨ ꯊꯣꯛꯂꯝꯒꯕ? ꯋꯥꯈ꯭ꯔꯦꯗ꯫ ꯏꯃꯥ, ꯏꯅꯥꯎ ꯌꯥꯏꯃ, ꯅꯃꯧ ꯏꯕꯦꯝꯃꯒꯤ ꯀꯔꯤ ꯑꯃꯠꯇ ꯋꯥꯕꯤꯒꯅꯨ꯫ ꯏꯃꯥꯅ ꯅꯤꯡꯕ ꯃꯇꯨꯡ ꯏꯟꯅ ꯀꯧꯕꯗ ꯌꯧꯔꯛꯄ ꯉꯝꯕꯤ ꯅꯃꯧ꯫ ꯅꯆꯥ ꯌꯥꯏꯃ ꯚꯤꯝ, ꯏꯃꯥꯅ ꯍꯦꯟꯅ ꯈꯪꯕꯤꯔꯤ꯫ ꯃꯍꯥꯛꯀꯤ ꯃꯄꯥꯜꯅ ꯃꯩꯅ ꯆꯥꯛꯇꯨꯅ ꯁꯤꯕ ꯇꯥꯔꯕ ꯑꯩꯈꯣꯏꯕꯨ ꯀꯜꯂꯛꯄꯅꯤ꯫ ꯃꯔꯦꯡꯕꯥꯟ ꯑꯅꯤꯗ ꯃꯈꯨꯠ ꯌꯦꯠ ꯑꯣꯏꯅ ꯑꯩꯈꯣꯏꯕꯨ ꯄꯨꯔꯒ ꯅꯨꯃꯤꯠ ꯀꯌꯥꯅꯤ ꯆꯦꯜꯂꯛꯄꯗ ꯆꯣꯛꯊꯕ ꯂꯩꯇꯕ, ꯍꯤꯔꯝꯕ ꯂꯥꯏꯅ ꯍꯥꯠꯄ ꯉꯝꯕ, ꯎꯖꯥꯎ ꯐꯨꯛꯄ ꯉꯝꯕ ꯏꯅꯥꯎꯅꯤ꯫ ꯃꯇꯝ ꯁꯨꯔꯦ ꯌꯧꯔꯛꯂꯅꯤ꯫ ꯏꯃꯥꯒꯤ ꯃꯪ ꯇꯥꯏꯕꯪ ꯁꯣꯏꯗꯅ ꯑꯣꯏꯔꯅꯤ꯫ ꯀꯔꯤꯅꯣ ꯁꯕꯗꯁꯤꯗꯤ? ꯏꯃꯥꯒꯤ ꯌꯨꯙꯤꯁꯊꯤꯔ, ꯅꯪꯕꯨ ꯇꯥꯕ꯭ꯔꯥ? ꯑꯃꯨꯛꯇ ꯌꯦꯡꯕꯤꯌꯨ, ꯏꯃꯥ꯫ ꯅꯆꯥ ꯌꯥꯏꯃ, ꯅꯃꯧ ꯏꯕꯦꯝꯃ ꯌꯧꯔꯛꯂꯤ꯫ ꯀꯅꯥꯅꯣ? ꯀꯅꯥꯅꯣ ꯃꯈꯣꯏꯅ ꯇꯣꯡꯗꯨꯅ ꯂꯥꯛꯂꯤꯕ ꯄꯨꯔꯨꯁ ꯑꯁꯤꯅ? ꯑꯣꯟꯊꯣꯛꯄꯅꯤꯗꯀꯣ, ꯏꯃꯥꯒꯤ ꯌꯥꯏꯃ꯫ ꯑꯣꯏꯊꯣꯛꯇꯕ ꯊꯕꯛ ꯉꯥꯛꯇꯅ ꯅꯪꯒꯤ ꯁꯔꯨꯛ ꯑꯣꯏꯗꯀꯣ, ꯍꯦꯛ ꯄꯣꯛꯄꯗꯒꯤ꯫ ꯌꯧꯔꯦꯅꯦꯍꯦ ꯕꯥꯄꯨ, ꯊꯥꯔꯣ, ꯊꯥꯔꯣ꯫ ꯅꯃꯣ ꯅꯃꯣ ꯖꯅꯅꯤ, ꯗꯗꯥ ꯖꯨꯕꯔꯥꯖ ꯈꯨꯔꯨꯝꯖꯔꯤ꯫ ꯏꯃꯥꯒꯤ ꯌꯥꯏꯃ꯫ ꯌꯥꯏꯃ, ꯅꯈꯣꯏꯅ ꯂꯣꯏꯅꯔꯛꯂꯤꯕ ꯏꯕꯨꯡꯉꯣ ꯑꯁꯤꯅ ꯀꯅꯥꯅꯣ? ꯅꯆꯥꯅꯤꯅꯦ ꯗꯗꯥ ꯖꯨꯕꯔꯥꯖ꯫ ꯌꯨꯝꯁꯦꯡꯕ ꯅꯪꯅꯅꯕ ꯌꯧꯖꯔꯛꯄꯅꯤ꯫ ꯁ꯭ꯋꯁꯇꯤꯗꯤ ꯑꯥꯗ ꯑꯗꯨꯝ ꯄꯥꯡꯊꯣꯛꯆꯔꯝꯂꯦ꯫ ꯌꯨꯝ ꯁꯦꯡꯕ ꯅꯪꯅꯅꯕ ꯉꯟꯅ ꯂꯥꯛꯀꯅꯤ ꯇꯥꯛꯄꯤꯔꯛꯄꯅꯤ ꯁꯥꯒꯩ ꯒꯨꯔꯨ ꯕꯦꯗ ꯕ꯭ꯌꯥꯁꯅ꯫ ꯏꯌꯥꯝꯕꯒꯤ ꯏꯕꯨꯡꯉꯣ, ꯅꯪꯅ ꯍꯥꯏꯔꯤꯕꯁꯤꯕꯨ ꯑꯆꯨꯝꯕ ꯉꯥꯛꯇꯅꯤꯀꯣ? ꯗꯗꯥ ꯖꯨꯕꯔꯥꯖꯅ ꯊꯥꯖꯕꯤꯗ꯭ꯔꯒ ꯅꯆꯥꯅꯨꯄꯥ ꯑꯁꯤꯗ ꯑꯃꯨꯛꯇ ꯍꯪꯕꯤꯌꯨ꯫ ꯃꯥꯅ ꯆꯠꯂꯨꯕꯅꯤ꯫ ꯀꯔꯤꯒꯨꯝꯕ ꯑꯆꯤꯟꯕ ꯂꯩꯗꯨꯅ ꯂꯥꯛꯇ꯭ꯔꯒ ꯁ꯭ꯋꯥꯏꯗꯒꯤ ꯕ꯭ꯔꯥꯍꯃꯟ ꯑꯃ ꯍꯥꯏꯅꯕ ꯍꯥꯏꯗꯨ ꯇꯥꯔꯦꯗꯅ꯫ ꯀꯨꯊꯤꯁꯨ ꯏꯕꯤꯔꯛꯎ, ꯃꯤꯡꯁꯨ ꯊꯣꯟꯕꯤꯔꯛꯎ ꯍꯥꯏꯖꯈꯤꯕꯅꯤ ꯁ꯭ꯋꯁꯇꯤ ꯅꯨꯃꯤꯠꯇ꯫ ꯑꯩꯍꯥꯛ ꯂꯥꯛꯂꯦ, ꯀꯨꯟꯇꯤ ꯗꯦꯕꯤ꯫ ꯅꯅꯥꯏ ꯚꯤꯝꯅ ꯗꯗꯕꯨ ꯄ꯭ꯔꯅꯥꯝ ꯀꯠꯆꯔꯤ꯫ ꯅꯃꯣ ꯅꯃꯣ꯫ ꯇꯣꯜꯂꯕ ꯖꯨꯙꯤꯁꯊꯤꯔꯅ ꯄ꯭ꯔꯅꯥꯝ ꯀꯠꯆꯔꯤ꯫ ꯈꯨꯔꯨꯝꯖꯔꯤ, ꯇꯣꯜꯂꯕꯤ ꯀꯨꯟꯇꯤꯅ꯫ ꯉꯁꯤ ꯌꯨꯝꯁꯦꯡꯕ ꯅꯨꯃꯤꯠꯅꯤ, ꯃꯤꯡꯁꯨ ꯊꯣꯟꯕꯤꯔꯅꯤ꯫ ꯁ꯭ꯋꯁꯇꯤꯗꯤ ꯑꯥꯗ ꯂꯣꯏꯁꯤꯜꯂꯝꯂꯦ ꯍꯥꯏꯅ ꯑꯁꯦꯡꯕ ꯍꯥꯏꯖꯕ ꯑꯗꯨꯗ ꯗꯗꯥ ꯖꯨꯕꯔꯥꯖꯅ ꯊꯥꯖꯕꯤꯗꯗꯨꯅ ꯀꯧꯕ ꯆꯠꯍꯟꯁꯤꯔꯥ ꯍꯥꯏꯗꯅ꯫ ꯍꯦ ꯗꯦꯕ, ꯂꯥꯏꯕꯛ ꯊꯤꯕꯤ ꯀꯨꯟꯇꯤꯒ ꯂꯣꯏꯅꯅ ꯅꯆꯥ ꯃꯉꯥꯒꯤ ꯑꯋꯥꯕ ꯄꯥꯎ ꯇꯥꯕꯤꯌꯨ꯫ ꯐꯠꯇ꯭ꯔꯕ ꯗꯨꯔꯖꯣꯙꯟꯅ ꯕꯔꯅꯥꯕꯣꯠꯇ ꯆꯥꯒꯤ ꯀꯣꯅꯨꯡ ꯁꯦꯝꯗꯨꯅ ꯏꯆꯥꯁꯤꯡꯒ ꯂꯣꯏꯅꯅ ꯎꯠ ꯑꯣꯏꯅ ꯃꯥꯡꯅꯕ ꯆꯥꯒꯤ ꯌꯨꯝ ꯃꯩ ꯊꯥꯗꯨꯅ ꯍꯥꯠꯅꯕ ꯊꯧꯔꯥꯡꯗꯒꯤ ꯁꯇꯤ꯫ ꯑꯩꯒꯤ ꯊꯋꯥꯏ ꯑꯣꯏꯖꯔꯤꯕ ꯒ꯭ꯌꯥꯅꯤ ꯕꯤꯗꯨꯔꯒꯤ ꯊꯧꯖꯥꯜꯅ ꯏꯆꯥꯁꯤꯡꯒ ꯂꯣꯏꯅꯅ ꯅꯥꯟꯊꯣꯛꯆꯔꯤ꯫ ꯗꯨꯔꯖꯣꯙꯟ ꯀꯤꯕꯅ ꯕꯣꯟ ꯕꯣꯟꯗ ꯂꯣꯠꯇꯨꯅ ꯋꯥꯅ ꯂꯦꯟꯖꯔꯤ ꯏꯆꯥ ꯃꯉꯥꯒ ꯂꯣꯏꯅꯅ꯫ ꯗꯦꯕꯤ꯫ ꯀꯔꯝꯕ ꯃꯇꯝꯗ ꯑꯋꯥꯕꯁꯦ ꯀꯣꯛꯀꯗꯒꯦ, ꯍꯦ ꯗꯦꯕ? ꯀꯣꯛꯂꯣꯏꯗꯕ ꯂꯩꯔꯕ ꯃꯩꯗꯔ ꯏꯁꯤꯡꯗꯔ ꯏꯆꯥ ꯃꯉꯥꯒ ꯂꯣꯏꯅꯅ ꯊꯋꯥꯏ ꯑꯁꯤ ꯊꯥꯔꯒꯦ, ꯍꯦ ꯗꯦꯕ꯫ ꯋꯥꯔꯒꯅꯨ ꯁꯇꯤ, ꯑꯩꯍꯥꯛ ꯄꯨꯝꯅꯃꯛ ꯈꯪꯏ꯫ ꯅꯠꯇꯕ ꯙꯔꯃꯅ ꯃꯍꯥꯛꯀꯤ ꯃꯊꯧ ꯑꯣꯏꯔꯦ꯫ ꯙ꯭ꯔꯤꯇꯔꯥꯁꯇ꯭ꯔꯒꯤ ꯃꯆꯥ ꯄꯥꯄꯤ ꯗꯨꯔꯖꯣꯙꯟ꯫ ꯃꯔꯝ ꯑꯁꯤꯅ ꯅꯈꯣꯏ ꯌꯦꯡꯒꯦ ꯈꯟꯗꯨꯅ ꯑꯩꯍꯥꯛꯅ ꯂꯥꯛꯏꯕꯅꯤ ꯃꯐꯝ ꯑꯁꯤꯗ꯫ ꯏꯃꯧ ꯏꯕꯦꯝꯃ, ꯋꯥꯔꯒꯅꯨ꯫ ꯅꯄꯨꯛꯅꯤꯡ ꯇꯞꯊꯔꯣ꯫ ꯀꯨꯏꯗ꯭ꯔꯦ, ꯑꯋꯥꯕ ꯄꯨꯝꯕ ꯂꯣꯏꯔꯒꯅꯤ꯫ ꯙꯔꯃꯒꯤ ꯄꯥꯡꯒꯜꯅ ꯑꯀꯟꯕ ꯄꯨꯝꯅꯃꯛ ꯉꯝꯒꯅꯤ꯫ ꯅꯆꯥ ꯃꯉꯥꯅ ꯁꯥꯒꯣꯔꯅ ꯀꯣꯏꯔꯤꯕ ꯃꯥꯂꯦꯝ ꯑꯁꯤꯒꯤ ꯃꯄꯨ ꯑꯣꯏꯒꯅꯤ꯫ ꯑꯩ ꯋꯥ ꯃꯨꯟꯅ ꯇꯥꯔꯨ꯫ ꯃꯐꯝ ꯑꯁꯤꯗꯒꯤ ꯃꯃꯥꯡ ꯄꯥꯡꯅ ꯆꯠꯂꯒ ꯑꯦꯀꯆꯀ꯭ꯔ ꯀꯧꯕ ꯈꯨꯡꯒꯪ ꯑꯃ ꯂꯩ꯫ ꯃꯐꯝ ꯑꯗꯨꯗ ꯑꯔꯣꯟꯕ ꯐꯤꯖꯦꯠ ꯁꯦꯠꯇꯨꯅ ꯃꯇꯝ ꯈꯔ ꯂꯩ꯫ ꯃꯐꯝ ꯑꯗꯨꯗ ꯙꯔꯃꯗꯦꯕ ꯍꯥꯏꯕ ꯕ꯭ꯔꯥꯍꯃꯟ ꯑꯃ ꯂꯩ꯫ ꯅꯈꯣꯏ ꯇꯔꯨꯛꯄꯨ ꯄꯨꯔꯒ ꯑꯩꯅ ꯕ꯭ꯔꯥꯍꯃꯟ ꯑꯗꯨꯗ ꯁꯤꯟꯅꯒꯅꯤ꯫ ꯃꯇꯝ ꯈꯔꯗꯤ ꯈꯥꯡꯈꯨ, ꯌꯨꯙꯤꯁꯊꯤꯔ, ꯚꯤꯝ, ꯅꯆꯤꯟ ꯅꯅꯥꯎ ꯅꯈꯣꯏ꯫ ꯅꯌꯥꯊꯪ ꯏꯟꯖꯒꯅꯤ ꯍꯦ ꯗꯦꯕ꯫ ꯌꯥꯏꯃ꯫ ꯗꯦꯕ꯫ ꯕ꯭ꯔꯤꯀꯣꯗꯣꯔ, ꯅꯆꯥꯒꯤ ꯅꯃꯤꯡ ꯀꯔꯤ ꯀꯧꯒꯗꯒꯦ? ꯅꯆꯥꯒꯤ ꯀꯨꯊꯤ ꯏꯕꯤꯔꯛꯑꯣ ꯍꯥꯏꯕꯗꯣ ꯑꯩꯅ ꯄꯨꯔꯛꯂꯤ꯫ ꯅꯆꯥꯒꯤ ꯀꯨꯆꯨ ꯃꯩ ꯏꯛꯇ꯭ꯔꯤꯕ ꯃꯆꯨꯅꯤ꯫ ꯐꯩꯒꯟꯗꯒꯤ ꯈꯣꯡ ꯐꯥꯎꯕ ꯃꯨꯅ ꯁꯪꯕꯅꯤ꯫ ꯈꯧꯔꯤꯗꯒꯤ ꯃꯥꯏ ꯐꯥꯎꯕꯅ ꯀꯨꯝꯀꯨꯝ ꯆꯟꯗꯣꯟꯒꯤ ꯃꯆꯨꯒꯨꯝꯃꯤ꯫ ꯆꯤꯝꯕꯥꯟ ꯅꯥꯀꯣꯡ ꯑꯅꯤꯅ ꯉꯥꯡꯂꯩꯅꯤ꯫ ꯃꯆꯨ ꯃꯉꯥꯅ ꯄꯨꯟꯕꯅꯤ꯫ ꯃꯔꯝ ꯑꯁꯤꯅ ꯅꯍꯥꯛꯅ ꯍꯥꯏꯕ ꯃꯇꯨꯡ ꯏꯟꯅ ꯅꯆꯥꯒꯤ ꯃꯃꯤꯡ ꯑꯩꯍꯥꯛꯅ ꯘꯇꯣꯠꯀꯖ ꯊꯣꯜꯂꯤ꯫ ꯗꯦꯕ꯫ ꯃꯍꯥꯛꯀꯤ ꯃ꯭ꯔꯤꯇ꯭ꯌꯨ ꯏꯟꯗ꯭ꯔꯗꯦꯕꯒꯤ ꯑꯦꯀꯥꯒꯤꯅꯤ ꯑꯣꯏꯒꯅꯤ꯫ ꯆꯦꯛꯁꯤꯜꯂꯨ꯫ ꯃꯁꯤ ꯅꯠꯇꯕ ꯃꯍꯥꯛꯀꯤ ꯃ꯭ꯔꯤꯇ꯭ꯌꯨ ꯂꯩꯇꯦ꯫ ꯅꯈꯣꯏ ꯄꯨꯝꯅꯃꯛ ꯑꯦꯀꯆꯀ꯭ꯔꯗ ꯆꯠꯂꯁꯤ꯫ ꯘꯇꯣꯠꯀꯖꯅ ꯃꯥꯒꯤ ꯃꯥꯃꯒꯤ ꯂꯩꯕꯥꯛ ꯑꯁꯦ ꯉꯥꯛꯇꯨꯅ ꯂꯩꯍꯧꯔꯁꯤ꯫ ꯗꯦꯕ꯫ ꯑꯣꯝ ꯁꯥꯟꯇꯤ, ꯑꯣꯝ ꯁꯥꯟꯇꯤ, ꯑꯣꯝ ꯁꯥꯟꯇꯤ꯫ ꯍꯧꯖꯤꯛ ꯇꯥꯕꯤꯈ꯭ꯔꯦ ꯃꯍꯥꯚꯥꯔꯠꯀꯤ ꯍꯧꯔꯛꯐꯝꯗ ꯃꯥꯄꯟꯁꯨꯕ ꯁꯔꯨꯛ, ꯚꯤꯝꯒꯤ ꯃꯆꯥ ꯕ꯭ꯌꯥꯁꯗꯦꯕꯅ ꯃꯤꯡꯊꯣꯟꯕ, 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 ꯃꯤꯡꯊꯣꯟꯕ꯫